ꯃꯌꯥꯝ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯗ ꯋꯥꯍꯦꯡꯕꯝ ꯂꯥꯜꯄꯥꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯒꯗꯧꯔꯤꯕ ꯇꯣꯄꯤꯛꯁꯤ ꯍꯧꯖꯤꯛ ꯍꯧꯖꯤꯛ ꯃꯅꯤꯄꯨꯔꯗ ꯑꯣꯏꯔꯤꯕ ꯑꯩꯈꯣꯏꯒꯤ ꯗꯤꯕꯂꯞꯃꯦꯟ, ꯃꯅꯤꯄꯨꯔꯗ ꯑꯣꯏꯔꯤꯕ ꯍꯧꯖꯤꯛ ꯐꯤꯕꯝ ꯍꯥꯏꯕ ꯇꯥꯔꯦ꯫ ꯀꯩꯒꯤꯅꯣ ꯍꯥꯏꯔꯒ ꯍꯧꯖꯤꯛ ꯍꯧꯖꯤꯛ ꯉꯁꯤꯃꯛ ꯉꯁꯤ ꯑꯌꯨꯛ ꯑꯩꯈꯣꯏꯒꯤ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯆꯥꯔꯣꯏ ꯄꯥꯟꯗꯣꯡꯕ ꯍꯥꯏꯕ ꯇꯥꯔꯦ, ꯑꯗꯨꯒ ꯃꯥꯁꯤ ꯄꯣꯡꯔꯤꯡꯔꯣꯡ ꯍꯥꯏꯔꯒꯁꯨ ꯈꯪꯅꯩ꯫ ꯃꯁꯤ ꯔꯣꯡꯃꯩ ꯚꯤꯂꯦꯖꯅꯤ꯫ ꯔꯣꯡꯃꯩ ꯚꯤꯂꯦꯖꯁꯤꯗ ꯃꯤꯑꯣꯏ ꯑꯃ ꯍꯥꯏꯕ ꯇꯥꯔꯦ, ꯁꯤꯚꯤꯂꯤꯌꯟ ꯑꯃ ꯀꯨꯀꯤ ꯈꯨꯠꯂꯥꯏ ꯄꯥꯏꯕꯁꯤꯡꯅ ꯑꯩꯈꯣꯏꯒꯤ ꯑꯦꯇꯦꯛ ꯆꯠꯊꯗꯨꯅ ꯍꯥꯠꯂꯝꯕꯒꯤ ꯊꯧꯗꯣꯛ ꯑꯃ ꯊꯣꯛꯈꯤꯕ꯫ ꯑꯗꯨꯒ ꯃꯁꯤꯒꯤ ꯊꯧꯗꯣꯛꯁꯤꯕꯨ ꯇꯣꯉꯥꯟ ꯇꯣꯉꯥꯟꯕ ꯔꯣꯡꯃꯩ ꯅꯥꯒꯥ ꯀꯥꯎꯟꯁꯤꯜ ꯌꯥꯎꯅ ꯇꯣꯉꯥꯟ ꯇꯣꯉꯥꯟꯕ ꯂꯩꯔꯤꯕ CSOꯁꯤꯡꯅ ꯀꯣꯟꯗꯦꯝ ꯇꯧꯕꯒ ꯂꯣꯏꯅꯅ ꯌꯥꯅꯤꯡꯗꯕ ꯐꯣꯡꯗꯣꯛꯄꯒꯤ ꯋꯥꯐꯝ ꯂꯥꯛꯈ꯭ꯔꯦ꯫ ꯑꯗꯨꯒ ꯂꯣꯏꯅ ꯂꯣꯏꯅꯅ ꯉꯁꯤꯃꯛꯁꯦ ꯏꯝꯐꯥꯜ ꯚꯦꯂꯤꯗꯁꯨ ꯍꯥꯏꯕ ꯇꯥꯔꯦ, ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ 14ꯅ ꯁꯤꯟꯗꯨꯅ ꯃꯅꯤꯄꯨꯔꯗ NRC updation ꯍꯥꯟꯅ ꯇꯧꯎ, NRC updation ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯗꯨꯅ ꯃꯤꯌꯥꯝꯒꯤ ꯑꯣꯏꯕ ꯍꯥꯏꯕ ꯇꯥꯔꯦ, ꯃꯤꯑꯣꯏ ꯂꯤꯁꯤꯡ ꯀꯌꯥꯅ ꯄꯥꯔꯇꯤꯁꯤꯄꯦꯠ ꯇꯧꯗꯨꯅ ꯉꯁꯤꯁꯤ ꯏꯝꯐꯥꯜꯗ ꯔꯦꯂꯤ ꯆꯠꯈꯤꯕ, ꯑꯗꯨꯒ ꯄꯕ꯭ꯂꯤꯛ ꯃꯤꯇꯤꯡ ꯑꯃꯁꯨ ꯄꯥꯡꯊꯣꯛꯈꯤꯕ ꯍꯥꯏꯕ ꯇꯥꯔꯦ꯫ ꯑꯗꯨꯒ ꯑꯩꯈꯣꯏ ꯉꯔꯥꯡꯃꯛꯁꯨ ꯎꯈ꯭ꯔꯨꯜ ꯗꯤꯁꯇ꯭ꯔꯤꯛꯀꯤ ꯑꯩꯈꯣꯏꯒꯤ ꯅ꯭ꯌꯨ ꯍꯦꯕꯟꯗ ꯍꯥꯏꯕ ꯇꯥꯔꯦ, ꯅ꯭ꯌꯨ ꯍꯦꯕꯟꯗ ꯑꯩꯈꯣꯏꯒꯤ ꯃꯐꯝꯗꯨꯒꯤ ꯈꯨꯟꯖꯥꯁꯤꯡꯒꯤ ꯀꯣꯟꯁꯦꯟ ꯌꯥꯎꯗꯅ, ꯑꯌꯥꯕ ꯌꯥꯎꯗꯅ ꯑꯁꯥꯝ ꯔꯥꯏꯐꯜꯒꯤ ꯄꯣꯁ ꯑꯃ ꯍꯥꯡꯗꯣꯔꯛꯄꯒꯤ ꯄꯣꯠ ꯑꯃ ꯂꯩꯕ꯫ ꯍꯥꯏꯔꯤꯕ ꯄꯣꯠꯁꯤ ꯍꯥꯡꯗꯣꯛꯄ ꯌꯥꯔꯣꯏ, ꯍꯥꯡꯗꯣꯛꯄꯤꯒꯅꯨ ꯍꯥꯏꯗꯨꯅ ꯑꯩꯈꯣꯏ ꯃꯐꯝ ꯑꯗꯨꯒꯤ ꯅꯨꯄꯤꯁꯤꯡꯅ ꯃꯔꯨꯑꯣꯏꯅ ꯑꯩꯈꯣꯏ ꯄ꯭ꯔꯣꯇꯦꯁ ꯇꯧꯕꯅꯤ, ꯗꯦꯃꯣꯟꯁꯇ꯭ꯔꯦꯁꯟ ꯇꯧꯕꯅꯤ, ꯌꯥꯅꯤꯡꯗꯕ ꯐꯣꯡꯗꯣꯛꯄꯅꯤ꯫ ꯑꯗꯨꯗ ꯑꯁꯥꯝ ꯔꯥꯏꯐꯜꯁꯀꯤ ꯃꯔꯨꯑꯣꯏꯅ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯅ ꯍꯥꯏꯔꯤꯕ ꯗꯦꯃꯣꯟꯁꯇ꯭ꯔꯦꯇꯔꯁꯤꯡ ꯑꯁꯤ ꯂꯥꯛꯁꯟꯅ ꯍꯣꯠꯅꯕ ꯀꯥꯟꯗ ꯂꯥꯊꯤ ꯆꯥꯔꯖ ꯇꯧꯕ, ꯇꯤꯌꯔ ꯒ꯭ꯌꯥꯁ ꯁꯦꯜꯅ ꯀꯥꯞꯄꯗ ꯑꯦꯠꯂꯤꯁ ꯃꯤꯑꯣꯏ 22 ꯍꯦꯔꯣꯝ ꯑꯁꯣꯛ ꯑꯄꯟ ꯅꯪꯈꯤꯕꯒꯤ ꯊꯧꯗꯣꯛ ꯂꯩꯈꯤꯕ ꯍꯥꯏꯕ ꯇꯥꯔꯦ꯫ ꯑꯗꯨꯅ ꯃꯅꯤꯄꯨꯔꯗ ꯍꯧꯖꯤꯛ ꯊꯣꯛꯏꯁꯤ ꯀꯔꯤꯅꯣ ꯍꯥꯏꯕ ꯀꯣꯏꯁꯟꯗꯨꯅꯤ꯫ ꯍꯧꯖꯤꯛꯁꯤ ꯃꯅꯤꯄꯨꯔꯗ ꯑꯦꯠꯂꯤꯁ ꯄꯤꯁ ꯑꯦꯟ ꯅꯣꯔꯃꯦꯜꯁꯤꯒꯤ ꯂꯝꯕꯤ ꯑꯃꯗ ꯂꯥꯛꯑꯦ ꯍꯥꯏꯗꯅ ꯋꯥꯐꯝ ꯀꯌꯥ ꯑꯩꯈꯣꯏꯒꯤ ꯑꯣꯊꯣꯔꯤꯇꯤ ꯃꯥꯏꯀꯩꯗꯤ ꯊꯝꯕ ꯂꯩ ꯇꯥꯔꯒꯁꯨ, ꯅꯣꯡꯃ ꯀꯥꯡꯗꯅ ꯃꯤꯍꯥꯠ ꯃꯤꯄꯨꯟꯒꯤ ꯊꯧꯗꯣꯛ ꯊꯣꯛꯄ, ꯑꯗꯨꯒ ꯏꯔꯥꯡ ꯀꯌꯥ ꯊꯣꯛꯂꯛꯄ, ꯃꯤꯌꯥꯝꯅ ꯃꯁꯥꯒꯤ ꯚꯣꯏꯁꯁꯦ ꯄꯨꯊꯣꯛꯅꯕ ꯍꯣꯠꯅꯕ ꯀꯥꯟꯗ ꯑꯩꯈꯣꯏꯒꯤ ꯚꯣꯏꯁꯁꯤꯕꯨ ꯁꯄ꯭ꯔꯦꯁ ꯇꯧꯅꯅꯕ ꯍꯣꯠꯅꯕ ꯃꯥꯟꯕ ꯑꯗꯨꯒꯨꯝꯕ ꯁꯦꯀ꯭ꯌꯨꯔꯤꯇꯤꯁꯤꯡꯒꯤ ꯑꯗꯨꯒꯨꯝꯕ ꯑꯩꯈꯣꯏꯒꯤ ꯑꯗꯨꯒꯨꯝꯕ ꯃꯈꯣꯏꯒꯤ ꯇꯧꯍꯩꯗꯕ ꯊꯧꯗꯣꯛ ꯀꯌꯥ ꯆꯠꯊꯕꯒꯤ ꯄꯣꯠ ꯑꯃꯁꯨ ꯃꯅꯤꯄꯨꯔꯗ ꯑꯗꯨꯝ ꯂꯦꯞꯄ ꯂꯩꯇꯅ ꯆꯠꯊꯕ ꯍꯥꯏꯕ ꯇꯥꯔꯦ꯫ ꯑꯗꯨꯅ ꯍꯧꯖꯤꯛ ꯍꯧꯖꯤꯛ ꯃꯅꯤꯄꯨꯔꯗ ꯊꯣꯛꯏꯁꯤ ꯀꯔꯤꯅꯣ, ꯃꯁꯤ ꯀꯔꯝꯕ ꯃꯑꯣꯡꯗ ꯆꯪꯁꯤꯜꯂꯒꯗꯤ ꯑꯩꯈꯣꯏꯒꯤ ꯃꯤꯌꯥꯝꯒꯤ ꯚꯣꯏꯁꯁꯤꯕꯨ, ꯇꯥꯕꯤꯗ꯭ꯔꯕ ꯚꯣꯏꯁꯁꯤ ꯃꯌꯥꯝꯅ ꯀꯔꯝꯕ ꯃꯑꯣꯡꯗ ꯇꯧꯔꯒꯗꯤ ꯇꯥꯍꯟꯕ ꯌꯥꯒꯅꯤ, ꯑꯗꯨꯒ ꯃꯤꯌꯥꯝꯅ ꯄꯥꯝꯂꯤꯕ ꯗꯤꯃꯥꯟꯁꯤ ꯀꯔꯝꯕ ꯃꯑꯣꯡꯗ ꯆꯪꯁꯤꯜꯂꯒꯗꯤ ꯐꯪꯒꯅꯤ ꯍꯥꯏꯕ ꯄꯣꯠꯇꯨꯗ ꯉꯁꯤ ꯇꯣꯄꯤꯛꯁꯤ ꯂꯧꯈꯠꯆꯕꯅꯤ ꯍꯥꯏꯕ ꯇꯥꯔꯦ꯫ ꯉꯁꯤꯒꯤ ꯇꯣꯄꯤꯛꯁꯤꯗ ꯈꯟꯅ ꯅꯩꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯩ ꯌꯦꯠ ꯏꯊꯪ ꯊꯪꯅ ꯂꯩꯕꯤꯔꯤꯁꯤ ꯑꯣꯖꯥ ꯑꯣ ꯅꯕꯀꯨꯃꯥꯔ, ꯔꯤꯇꯥꯌꯔ ꯆꯤꯐ ꯁꯦꯀ꯭ꯔꯦꯇꯔꯤ ꯃꯅꯤꯄꯨꯔꯅꯤ꯫ ꯑꯣꯖꯥ ꯅꯕꯀꯤꯁꯣꯔꯕꯨ ꯑꯍꯥꯟꯕ ꯇꯔꯥꯝꯅ ꯑꯣꯛꯆꯔꯤ꯫ ꯑꯣꯖꯥ ꯅꯕꯀꯤꯁꯣꯔꯒꯤ ꯃꯊꯪꯗ ꯂꯦꯡꯁꯤꯟꯕꯤꯔꯤꯕꯁꯤ ꯑꯣꯖꯥ ꯗꯣꯛꯇꯔ ꯙꯔꯃꯕꯤꯔ ꯂꯥꯏꯁ꯭ꯔꯝ, ꯁꯣꯁꯤꯌꯦꯜ ꯁꯥꯏꯟꯇꯤꯁ꯫ ꯑꯣꯖꯥ ꯙꯔꯃꯕꯤꯔꯕꯨꯁꯨ ꯇꯔꯥꯝꯅ ꯑꯣꯛꯆꯔꯤ꯫ ꯑꯗꯨꯒ ꯑꯍꯨꯝꯁꯨꯕ ꯄꯦꯅꯦꯂꯤꯁ ꯑꯣꯏꯅ ꯑꯩꯒꯤ ꯌꯦꯠ ꯍꯦꯛ ꯊꯪꯕ ꯂꯩꯕꯤꯔꯤꯁꯤ ꯑꯣꯖꯥ ꯑꯦꯝ ꯉꯔꯥꯟꯃꯤ, ꯄ꯭ꯔꯁꯤꯗꯦꯟꯠ, ꯅꯥꯒꯥ ꯄꯤꯄꯜꯁ ꯌꯨꯅꯤꯌꯟ ꯏꯝꯐꯥꯜꯅꯤ꯫ ꯑꯣꯖꯥ ꯉꯔꯥꯟꯃꯤꯕꯨꯁꯨ ꯇꯔꯥꯝꯅ ꯑꯣꯛꯆꯔꯤ꯫ ꯑꯩ ꯑꯍꯥꯟꯕ ꯀ꯭ꯋꯦꯁꯆꯟꯁꯦ ꯑꯩ ꯑꯣꯖꯥ ꯉꯔꯥꯟꯃꯤꯗ ꯂꯥꯛꯆꯒꯦ꯫ ꯑꯣꯖꯥ ꯉꯔꯥꯟꯃꯤ, ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯆꯔꯣꯏ ꯄꯥꯟꯗ꯭ꯔꯣꯡꯕ ꯍꯥꯏꯕ ꯇꯥꯔꯦ, ꯍꯧꯖꯤꯛ ꯃꯃꯤꯡꯁꯤ ꯄꯣꯡꯔꯤꯡꯔꯣꯡ ꯍꯥꯏꯔꯒꯁꯨ ꯈꯪꯕ ꯑꯣꯏꯔ ꯃꯥꯜꯂꯦ, ꯑꯣꯖꯥ꯫ ꯃꯁꯤ ꯅꯣꯅꯦ ꯗꯤꯁꯇ꯭ꯔꯤꯛꯀꯁꯨ ꯇꯥꯏꯅꯕ ꯃꯐꯝ ꯑꯣꯏꯔ ꯃꯥꯜꯂꯦ, ꯑꯣꯖꯥ꯫ ꯃꯁꯤꯗ ꯉꯁꯤ ꯑꯌꯨꯛꯁꯤ ꯁꯤꯚꯤꯂꯤꯌꯟ ꯑꯃ, ꯔꯣꯡꯃꯩ ꯅꯨꯄꯥ ꯑꯃ ꯍꯥꯏꯕ ꯇꯥꯔꯦ, ꯆꯥꯎꯔꯥꯛꯅ ꯆꯍꯤ 57ꯃꯨꯛ ꯁꯨꯔꯕ ꯃꯤ ꯑꯃ, ꯑꯩꯈꯣꯏꯒꯤ ꯈꯨꯠꯂꯥꯏ ꯄꯥꯏꯕꯁꯤꯡꯅ, ꯑꯩꯈꯣꯏ ꯇꯣꯉꯥꯟ ꯇꯣꯉꯥꯟꯕ ꯔꯣꯡꯃꯩ ꯅꯥꯒꯥ ꯀꯥꯎꯟꯁꯤꯜꯒꯤ ꯃꯥꯏꯀꯩꯗꯒꯤ ꯊꯣꯔꯛꯄ ꯇꯣꯉꯥꯟ ꯇꯣꯉꯥꯟꯕ CSOꯁꯤꯡꯒꯤ ꯁ꯭ꯇꯦꯠꯃꯦꯟꯗ ꯃꯁꯤ ꯀꯨꯀꯤ ꯈꯨꯠꯂꯥꯏ ꯄꯥꯏꯕꯁꯤꯡꯅ, ꯀꯨꯀꯤ ꯃꯤꯂꯤꯇꯦꯟꯠꯁꯤꯡꯅ ꯆꯠꯊꯈꯤꯕ ꯑꯦꯇꯦꯛ ꯍꯥꯠꯄꯅꯤ ꯍꯥꯏꯕ ꯋꯥꯐꯝ ꯑꯃ ꯊꯝꯂꯤ꯫ ꯑꯗꯨꯕꯨ ꯃꯁꯤ ꯃꯇꯥꯡꯁꯤꯗ ꯍꯧꯖꯤꯛ ꯐꯥꯎꯒꯤ ꯑꯣꯏꯅ ꯆꯞ ꯆꯥꯕ ꯀꯟꯐꯔꯃꯦꯁꯟ ꯑꯃꯗꯤ ꯑꯩꯈꯣꯏꯅ ꯈꯪꯕꯗꯤ ꯉꯝꯗ꯭ꯔꯤ꯫ ꯑꯗꯨꯕꯨ ꯑꯣꯖꯥ ꯉꯔꯥꯃꯤ, ꯊꯧꯗꯣꯛꯁꯤ ꯀꯃꯥꯏꯅ ꯌꯦꯡꯕꯤ, ꯀꯔꯤ ꯍꯥꯏꯕꯤꯅꯤꯡꯉꯤ, ꯑꯣꯖꯥ? ꯑꯍꯥꯟꯕꯗ ꯏꯝꯄꯦꯛ TVꯕꯨ ꯑꯩ ꯏꯀꯥꯏ ꯈꯨꯝꯅꯕ ꯎꯠꯆꯔꯤ꯫ ꯑꯅꯤꯁꯨꯕꯗꯅ ꯑꯩꯒꯤ ꯌꯦꯠ ꯊꯪꯕꯗ ꯂꯦꯡꯁꯤꯟꯕꯤꯔꯤꯕ ꯍꯩ ꯈꯪ ꯍꯩꯔꯕ ꯑꯣꯖꯥ ꯑꯅꯤꯕꯨꯁꯨ ꯑꯩ ꯑꯣꯅꯔ ꯇꯧꯔꯤ꯫ ꯑꯗꯨꯒ ꯌꯦꯡꯕꯤꯔꯤꯕ ꯏꯆꯤꯟ ꯏꯅꯥꯎ ꯃꯌꯥꯝꯁꯨ welcome ꯇꯧꯏ꯫ ꯉꯁꯤ ꯑꯌꯨꯛꯁꯦ ꯆꯥꯎꯔꯣꯏ ꯄꯥꯟꯗꯣꯡꯕ ꯀꯕꯨꯏ ꯈꯨꯟꯗ, ꯔꯣꯡꯃꯩ ꯈꯨꯟꯗ ꯉꯁꯤ ꯑꯌꯨꯛꯁꯦ ꯀꯕꯨꯏ ꯅꯥꯒꯥ ꯑꯃ ꯍꯥꯠꯈ꯭ꯔꯦ꯫ ꯑꯁꯤ ꯅꯨꯄꯥꯁꯦ ꯆꯍꯤ 59 ꯍꯥꯏ꯫ ꯑꯗꯣ ꯃꯁꯤ ꯑꯍꯟ ꯑꯣꯏꯔꯕꯅꯤ꯫ ꯑꯗꯣ ꯃꯈꯣꯏ ꯈꯨꯟꯒꯤ ꯏꯁꯤꯡ ꯂꯥꯛꯇꯕ꯫ ꯑꯗꯨꯅ ꯏꯁꯤꯡꯁꯦ ꯃꯈꯣꯏ ꯄꯥꯏꯞꯁꯦ ꯀꯨꯀꯤꯁꯤꯡ ꯊꯠꯇꯠꯈ꯭ꯔꯦ꯫ ꯑꯗꯨ ꯈꯪꯗꯕꯒꯤ ꯑꯗꯨ ꯌꯦꯡꯕ ꯆꯠꯄꯅꯤ꯫ ꯃꯈꯣꯏ ꯃꯤ ꯑꯍꯨꯝ ꯃꯔꯤ ꯇꯔꯨꯛ ꯆꯠ ꯃꯥꯜꯂꯦ꯫ ꯆꯠꯂꯤꯉꯩꯁꯤꯗ ꯂꯝꯕꯤꯁꯤꯗ ꯅꯣꯡꯃꯩꯅ ꯂꯣꯝꯗ ꯀꯥꯞꯄ ꯀꯣꯛꯇ ꯄꯥꯜꯂꯦ ꯑꯃ, ꯄꯨꯛꯇ ꯃꯔꯤ ꯄꯥꯜꯂꯦ꯫ ꯍꯧꯖꯤꯛ ꯔꯤꯝꯁꯇ ꯄꯣꯁꯃꯣꯔꯇꯦꯝꯒꯤꯗꯃꯛ ꯄꯨꯔꯛꯈ꯭ꯔꯦ꯫ ꯑꯗꯣ ꯑꯩ ꯃꯁꯦ ꯀꯨꯀꯤꯒꯤ ꯑꯟꯗꯔꯒ꯭ꯔꯥꯎꯟ ꯀꯦꯗꯔ, ꯁꯨ ꯀꯦꯗꯔꯗ, ꯑꯗꯣꯝ ꯅꯥꯛꯇ ꯀꯨꯀꯤꯒꯤ ꯀꯦꯗꯔꯒꯤ ꯀꯦꯝ ꯑꯃ ꯂꯩ, ꯇꯤꯡꯀꯥꯏ ꯈꯨꯂꯦꯟ ꯍꯥꯏꯅꯀꯣ, ꯀꯨꯀꯤꯒꯤ ꯑꯗꯨꯗ ꯂꯩꯕꯅꯤ꯫ ꯑꯗꯨ ꯀꯥꯡꯕꯨꯁꯤꯡ ꯀꯥꯞꯄꯅꯦꯕ꯫ ꯑꯗꯨꯅ ꯃꯁꯦ ꯅꯥꯒꯥ ꯄꯤꯄꯜꯁ ꯌꯨꯅꯤꯌꯟꯅ ꯁ꯭ꯇ꯭ꯔꯣꯡꯂꯤ ꯀꯟꯗꯦꯝ ꯇꯧꯋꯦ ꯃꯁꯦ꯫ ꯃꯁꯦ ꯑꯁꯤꯒꯨꯝꯕꯁꯦ ꯑꯃꯨꯛ ꯊꯣꯛꯇꯅꯕꯀꯣ, ꯁꯨꯁꯦ ꯕ꯭ꯂꯣꯀꯦꯠ ꯇꯧ ꯍꯥꯏꯕꯁꯦ ꯑꯩꯈꯣꯏꯒꯤ ꯗꯤꯃꯥꯟꯅꯤ꯫ ꯑꯣꯀꯦ꯫ ꯑꯣꯀꯦ, ꯑꯣꯖꯥ꯫ ꯑꯗꯨꯒ ꯑꯩꯅ ꯂꯥꯛꯆꯅꯤꯡꯕ, ꯑꯣꯖꯥ, ꯉꯁꯤꯒꯤ ꯊꯧꯗꯣꯛꯁꯤꯒꯤ ꯃꯃꯥꯡꯗ ꯉꯔꯥꯡꯃꯛꯁꯨ ꯎꯈ꯭ꯔꯨꯜꯗ ꯑꯩꯈꯣꯏꯒꯤ ꯃꯔꯨꯑꯣꯏꯅ ꯅ꯭ꯌꯨ ꯍꯦꯚꯟꯗ ꯊꯣꯛꯈꯤꯕ ꯊꯧꯗꯣꯛ, ꯅꯨꯄꯤ ꯑꯦꯂꯤꯁ ꯃꯤꯑꯣꯏ 22 ꯑꯗꯨꯝ ꯑꯁꯣꯛ ꯑꯄꯟ ꯅꯪꯈꯤꯕ꯫ ꯑꯗꯨꯒ ꯍꯧꯖꯤꯛ ꯑꯁꯣꯛꯄ ꯅꯪꯈꯤꯕ ꯃꯤꯑꯣꯏꯁꯤꯡꯁꯦ ꯍꯧꯖꯤꯛ ꯀꯔꯝꯕ ꯐꯤꯕꯝꯗ ꯂꯩꯔꯤ? ꯑꯗꯨꯒ ꯊꯧꯗꯣꯛꯁꯤ ꯑꯩꯈꯣꯏꯒꯤ ꯅ꯭ꯌꯨ ꯍꯦꯚꯟꯗ ꯑꯁꯥꯝ ꯔꯥꯏꯐꯜꯒꯤ ꯄꯣꯁ ꯑꯃ ꯈꯨꯟꯖꯥꯁꯤꯡꯒꯤ ꯇꯥꯛꯂꯝꯗꯅ ꯍꯥꯏꯕ ꯇꯥꯔꯦ, ꯈꯨꯟꯖꯥꯁꯤꯡ ꯇꯥꯛꯂꯝꯗꯅ, ꯈꯨꯟꯖꯥꯁꯤꯡꯒꯤ ꯑꯌꯥꯕ ꯌꯥꯎꯗꯅ ꯁꯥꯖꯤꯜꯂꯛꯄꯁꯤ ꯌꯥꯅꯤꯡꯗꯕ ꯐꯣꯡꯗꯣꯛꯄꯗ, ꯑꯗꯨꯃꯥꯏꯅ ꯑꯩꯈꯣꯏꯒꯤ ꯁꯦꯀ꯭ꯌꯨꯔꯤꯇꯤ ꯐꯣꯔꯁꯦꯁꯁꯤꯡꯅ ꯗꯤꯜ ꯇꯧꯅ ꯍꯣꯠꯅꯕ ꯀꯥꯟꯗ ꯑꯁꯣꯛ ꯑꯄꯟ ꯅꯪꯈꯤꯕꯒꯤ ꯄꯣꯠ ꯑꯃꯅꯤ ꯍꯥꯏꯕ ꯋꯥꯐꯝ ꯂꯩꯕꯅꯤꯅ, ꯁꯤꯒꯤ ꯊꯧꯗꯣꯛꯁꯤ ꯀꯔꯤ ꯁꯨꯃꯥꯏꯅ ꯊꯣꯛꯍꯟꯗꯕꯤꯗ ꯁꯣꯜꯕ ꯇꯧꯕ ꯌꯥꯔꯝꯕꯒꯤ ꯔꯨꯝ ꯑꯃ ꯂꯩꯈꯤꯗꯕ꯭ꯔꯥ? ꯀꯔꯤꯗꯒꯤ ꯍꯧꯔꯛꯈꯤꯕꯅꯦ ꯂꯧꯋꯤ, ꯑꯣꯖꯥ? ꯃꯁꯤ ꯑꯩ ꯎꯈ꯭ꯔꯨꯜꯗ, ꯎꯈ꯭ꯔꯨꯜꯒꯤ ꯂꯝꯕꯤꯗꯀꯣ, ꯅ꯭ꯌꯨ ꯍꯦꯚꯟ ꯑꯃꯗꯤ ꯐꯤꯟꯁ ꯀꯣꯔꯅꯔꯗ ꯉꯔꯥꯡꯁꯦ ꯏꯔꯥꯡ ꯊꯣꯛꯑꯦ꯫ ꯑꯩꯈꯣꯏꯒꯤ ꯅꯥꯒꯥ ꯋꯨꯃꯦꯟꯁꯤꯡꯒ ꯑꯗꯨꯒ ꯑꯁꯥꯝ ꯔꯥꯏꯐꯜꯒ ꯃꯣꯕ ꯇꯧꯅꯔꯦ ꯀꯣ, ꯌꯥꯝ ꯁꯣꯛꯑꯦ꯫ ꯃꯁꯤꯒꯤꯁꯦ, ꯃꯁꯤ ꯑꯩ ꯑꯁꯨꯃꯥꯏꯅ ꯊꯝꯅꯤꯡꯉꯦ, ꯅꯥꯒꯥꯒ ꯃꯩꯇꯩꯁꯤꯡꯗꯀꯣ, ꯄꯕ꯭ꯂꯤꯛ ꯃꯌꯥꯝꯗ꯫ ꯑꯩꯈꯣꯏ Armed Forces Special Power Act ꯀꯣ, 1958 ꯑꯁꯤ ꯃꯈꯥꯗ ꯃꯁꯤ ꯃꯔꯨ ꯍꯨꯟꯕꯅꯤ꯫ ꯑꯁꯤꯅ ꯃꯁꯤ ꯒꯚꯔꯟꯃꯦꯟꯠꯅ ꯁꯦꯝꯕꯅꯤ, ꯄꯥꯔꯂꯤꯌꯥꯃꯦꯟꯠꯅ ꯅꯦꯍꯔꯨꯒꯤ ꯃꯇꯝꯗ ꯀꯣ꯫ ꯃꯁꯤ ꯃꯅꯤꯄꯨꯔꯗ, ꯑꯗ ꯅꯣꯔꯠ ꯏꯁꯇ 1958ꯇ ꯀꯣ ꯑꯦꯛꯁꯇꯦꯟ ꯇꯧꯔꯦ꯫ ꯑꯔꯨꯅꯥꯆꯜ, ꯑꯁꯥꯝ, ꯃꯦꯘꯥꯂꯌꯥ, ꯃꯤꯖꯣꯔꯥꯝ ꯀꯣ, ꯑꯔꯨꯅꯥꯆꯜ, ꯑꯁꯥꯝ, ꯅꯥꯒꯥꯂꯦꯟ ꯑꯃꯗꯤ ꯃꯅꯤꯄꯨꯔꯁꯦ ꯃꯁꯤꯁꯨ ꯑꯦꯛꯁꯇꯦꯟ ꯇꯧꯋꯦꯕ꯫ ꯃꯁꯤ ꯀꯦꯕꯤꯅꯦꯠꯅ ꯀꯣ, ꯃꯁꯤ ꯔꯤꯁꯣꯂꯨꯁꯟ ꯑꯦꯗꯣꯞ ꯇꯧꯔꯒ ꯄꯥꯔꯂꯤꯌꯥꯃꯦꯟꯠ ꯑꯦꯛ ꯁꯦꯝꯕꯅꯦꯕ꯫ ꯑꯦꯛ ꯁꯦꯝꯕ ꯃꯇꯨꯡꯗ ꯃꯁꯤ ꯑꯁꯥꯝ ꯔꯥꯏꯐꯜ ꯅꯠꯇ꯭ꯔꯒ ꯑꯩꯈꯣꯏꯒꯤ ꯑꯥꯔꯃꯤꯗ ꯔꯨꯜꯁꯦ ꯁꯤꯟꯅꯕꯅꯦ, ꯔꯤꯒꯨꯂꯦꯠ ꯇꯧꯍꯟꯕꯅꯦꯕ꯫ ꯃꯗꯨꯒꯤ ꯃꯔꯨꯗꯣ ꯍꯧꯖꯤꯛ ꯑꯩꯈꯣꯏꯅ ꯃꯩꯇꯩꯒ ꯅꯥꯒꯥꯁꯤꯡꯅ ꯐꯦꯁ ꯇꯧꯔꯤꯕꯅꯤꯁꯦ꯫ ꯑꯗꯨꯅ ꯃꯁꯤ ꯑꯦꯛ ꯑꯁꯤꯅꯀꯣ, ꯁꯤ ꯂꯩꯔꯤꯕꯅꯤ, ꯑꯩꯅ ꯁꯦꯝꯕ ꯅꯠꯇꯦ ꯀꯣ, ꯁꯤ ꯑꯦꯛꯁꯤꯅꯅꯤ꯫ ꯑꯗꯣ ꯑꯦꯛ ꯑꯁꯤꯅ ꯑꯩꯈꯣꯏ ꯅꯨꯄꯤ ꯑꯉꯥꯡꯗ ꯀꯣ, ꯑꯗꯣ ꯃꯤꯆꯝꯗ ꯍꯔꯥꯁꯃꯦꯟ ꯇꯧꯕ, ꯇꯣꯔꯆꯔ ꯇꯧꯕ, ꯍ꯭ꯌꯨꯃꯦꯟ ꯔꯥꯏꯠ ꯚꯥꯏꯑꯣꯂꯦꯁꯟ ꯇꯧꯕꯁꯦ, ꯃꯁꯤ ꯆꯍꯤ 70 ꯁꯨꯔꯕꯅꯤ꯫ ꯑꯗꯨꯅ ꯍꯧꯖꯤꯛ ꯆꯠꯊꯔꯤ꯫ ꯑꯗꯨꯅ ꯃꯁꯤꯒꯤ ꯑꯦꯛꯁꯦ ꯔꯤꯃꯨꯚ ꯇꯧꯕ ꯑꯃ ꯗꯔꯀꯥꯔ ꯂꯩꯌꯦꯕ, ꯅꯠꯇ꯭ꯔꯒ ꯃꯁꯤ ꯋꯤꯗ꯭ꯔꯣ ꯇꯧꯕ ꯑꯃ ꯗꯔꯀꯥꯔ ꯂꯩꯌꯦꯕ꯫ ꯃꯁꯤ ꯂꯩꯔꯤꯉꯩ ꯐꯥꯎꯗꯗꯤꯀꯣ, ꯃꯈꯣꯏ ꯇꯧꯅꯤꯡꯕ ꯇꯧꯅꯦꯕ꯫ ꯃꯁꯤ ꯑꯦꯛꯁꯦ ꯍꯧꯖꯤꯛ ꯒꯚꯔꯟꯃꯦꯟꯠꯅ ꯄꯥꯏꯕꯁꯦ ꯑꯁꯥꯝ ꯔꯥꯏꯐꯜꯗ, ꯁꯦꯟꯇ꯭ꯔꯦꯜ ꯁꯦꯀ꯭ꯌꯨꯔꯤꯇꯤ ꯐꯣꯔꯁꯇ ꯒꯚꯔꯟꯃꯦꯟꯠꯅ ꯁꯤꯟꯅꯩꯌꯦꯕ꯫ ꯃꯗꯨ ꯁꯤꯟꯅꯕꯅꯦ꯫ ꯃꯁꯤ ꯑꯦꯛ ꯂꯩꯔꯤꯉꯩ ꯐꯥꯎꯗꯗꯤ ꯃꯁꯤ ꯑꯩꯈꯣꯏ ꯅꯥꯒꯥꯗꯗꯤ ꯃꯤꯆꯝ ꯅꯨꯄꯤ ꯂꯩꯁꯥꯕꯤ ꯀꯣ, ꯑꯉꯥꯡ ꯃꯌꯥꯝꯁꯦ ꯀꯇꯨ ꯀꯔꯥꯟ ꯇꯧꯕ ꯀꯣ, ꯃꯤꯅ ꯇꯧꯍꯩꯗꯕ ꯊꯕꯛ ꯆꯠꯊꯕ ꯌꯥꯝ ꯌꯥꯎꯔꯦ꯫ ꯃꯩꯇꯩꯗꯁꯨ ꯑꯩꯈꯣꯏ ꯎꯔꯦ ꯀꯣ꯫ ꯑꯗꯨꯅ ꯏꯟꯇꯥꯌꯔ ꯅꯣꯔꯠ ꯏꯁꯇ ꯃꯁꯤ ꯍꯧꯖꯤꯛ ꯆꯠꯊꯔꯤꯑꯕ, ꯑꯦꯛꯁꯦꯞ ꯀꯨꯀꯤ꯫ ꯑꯣꯀꯦ꯫ ꯑꯗꯨꯅ ꯃꯁꯤꯒꯤ ꯑꯦꯛꯁꯦ, ꯃꯁꯤ ꯂꯧꯊꯣꯛꯄ ꯇꯉꯥꯏ ꯐꯗꯦꯕ꯫ ꯑꯗꯨꯅ ꯃꯅꯤꯄꯨꯔꯗ ꯂꯩꯔꯤꯕ MP ꯑꯍꯨꯝꯁꯦ, ꯑꯍꯨꯝꯁꯤꯅ ꯃꯁꯦ ꯋꯤꯗ꯭ꯔꯣ ꯇꯧꯕꯤꯌꯣ ꯍꯥꯏꯕꯁꯦ ꯃꯈꯣꯏ ꯑꯍꯨꯝꯅ ꯃꯁꯦ ꯄꯔꯁꯨ ꯇꯧꯒꯗꯕꯅꯤ ꯀꯣ꯫ ꯁ꯭ꯇꯦꯠ ꯒꯚꯔꯟꯃꯦꯟꯠꯅꯁꯨ ꯔꯤꯀꯣꯃꯦꯟ ꯇꯧꯁꯅꯨ ꯀꯣ꯫ ꯃꯁꯤ ꯁ꯭ꯇꯦꯠ ꯒꯚꯔꯟꯃꯦꯟꯠꯅꯁꯨ ꯇꯉꯥꯏ ꯐꯗꯦ ꯔꯤꯀꯣꯃꯦꯟ ꯇꯧꯕ, ꯑꯗꯨꯒ ꯑꯩꯈꯣꯏꯒꯤ ꯄꯥꯔꯂꯤꯌꯥꯃꯦꯟꯠꯇ ꯑꯩꯈꯣꯏ MP ꯑꯍꯨꯝꯁꯤꯅ ꯃꯁꯤ ꯂꯣꯛ ꯁꯚꯥꯗꯁꯨ ꯔꯥꯖ꯭ꯌ ꯁꯚꯥꯗꯁꯨ ꯑꯩꯈꯣꯏ ꯇ꯭ꯔꯤꯄꯜ ꯇꯂꯥꯛ ꯀꯣ, ꯇ꯭ꯔꯤꯄꯜ ꯇꯂꯥꯛ ꯀꯣ, ꯃꯁꯦ ꯑꯦꯛ ꯁꯦꯝꯈꯤꯗ꯭ꯔꯣ? ꯑꯗꯣ ꯃꯁꯦ ꯑꯩꯈꯣꯏꯒꯤ ꯀꯔꯤꯅꯣ ꯑꯃ ꯁꯦꯝꯈꯤꯗꯅ ꯃꯈꯣꯏꯅ ꯑꯩꯈꯣꯏꯒꯤ ꯑꯣꯔꯗꯤꯅꯥꯟꯁ ꯑꯣꯔꯗꯔ ꯑꯃ ꯊꯣꯛꯏꯗꯅ, ꯑꯣꯔꯗꯤꯅꯥꯟꯁ ꯑꯃ ꯑꯣꯔꯗꯔ ꯊꯣꯛꯑꯒ ꯃꯗꯨ ꯄꯥꯔꯂꯤꯌꯥꯃꯦꯟꯠꯇ ꯑꯗꯨꯒ ꯔꯥꯖ꯭ꯌ ꯁꯚꯥꯗ ꯑꯦꯃꯦꯟ ꯇꯧꯕ ꯉꯝꯗꯕꯅꯤꯅ ꯅꯦꯛꯁ ꯌꯔꯗ ꯑꯃꯨꯛ ꯄꯨꯈꯠꯂꯒ ꯑꯦꯛꯇꯣ ꯄꯥꯁ ꯇꯧꯈꯤꯕ꯫ ꯑꯣꯀꯦ꯫ ꯑꯁꯨꯃꯥꯏꯅ ꯇꯧꯗꯅ ꯑꯩꯈꯣꯏꯁꯨ ꯀꯣ, ꯃꯁꯤ ꯒꯚꯔꯟꯃꯦꯟꯠꯅ ꯃꯁꯤ ꯑꯦꯕ꯭ꯔꯣꯒꯦꯠ ꯇꯧꯕ ꯅꯠꯇ꯭ꯔꯒ ꯋꯤꯗ꯭ꯔꯣ ꯇꯧꯕꯁꯦ, ꯃꯁꯦ ꯑꯩꯈꯣꯏ ꯑꯦꯅꯤ ꯇꯥꯏꯝꯗ ꯃꯁꯤ ꯏꯟꯗꯤꯌꯥ ꯒꯚꯔꯟꯃꯦꯟꯠꯅ ꯃꯁꯤ ꯇꯧꯕ ꯌꯥꯏꯑꯕ꯫ ꯑꯗꯨ ꯃꯁꯤ ꯂꯩꯔꯤꯉꯩ ꯐꯥꯎꯗꯗꯤ, ꯍꯥꯟꯅꯗꯤ ꯃꯁꯦ 1947ꯗ ꯁꯦꯝꯕꯅꯤꯀꯣ, ꯃꯁꯤ ꯏꯟꯗꯤꯌꯥꯒꯤ ꯑꯄꯨꯟꯕ ꯑꯣꯏꯅ꯫ ꯑꯗꯨ ꯅꯣꯔꯠ ꯏꯁꯇ ꯑꯦꯛꯁꯇꯦꯟ ꯇꯧꯔꯦꯀꯣ꯫ ꯑꯗꯨꯒ ꯆꯥꯟꯗꯤꯒꯔꯒ ꯄꯟꯖꯥꯕꯇ ꯑꯃꯨꯛ ꯑꯦꯛꯁꯇꯦꯟ ꯇꯧꯏꯀꯣ꯫ ꯖꯝꯃꯨ ꯑꯦꯟ ꯀꯥꯁꯃꯤꯔꯗ ꯑꯃꯨꯛ ꯑꯦꯛꯁꯇꯦꯟ ꯇꯧꯏꯀꯣ꯫ ꯑꯩꯈꯣꯏ ꯃꯁꯤꯒꯤ ꯑꯦꯛꯁꯇꯦꯟ ꯇꯧꯕꯗꯤ ꯃꯔꯨꯑꯣꯏꯅ ꯅꯥꯒꯥꯒꯤ ꯃꯨꯚꯃꯦꯟꯠ, ꯃꯩꯇꯩ ꯃꯨꯚꯃꯦꯟꯠ ꯀꯣ, ꯃꯁꯤ ꯃꯨꯊꯠꯅꯕ ꯀꯣ, ꯃꯁꯤ ꯁꯦꯝꯕꯅꯦꯕ꯫ ꯑꯗꯨꯅ ꯑꯦꯛꯁꯦ ꯕ꯭ꯂꯦꯛ ꯂꯣꯅꯦ ꯍꯥꯏꯕꯁꯦ ꯆꯨꯝꯃꯦꯕ꯫ ꯑꯗꯨꯅ ꯃꯁꯤ ꯑꯦꯛ ꯑꯁꯤꯒꯤ ꯃꯇꯦꯡꯗꯒꯤ ꯑꯩꯈꯣꯏ ꯅꯨꯄꯤ ꯑꯉꯥꯡꯁꯤꯗ ꯐꯨꯕꯅꯦꯕ꯫ Okay, okay. ꯑꯗꯨꯒ ꯑꯣꯖꯥ, ꯑꯍꯨꯝꯁꯨꯕ ꯄꯣꯏꯟꯠꯇ ꯑꯩꯅ ꯂꯥꯛꯆꯅꯤꯡꯕꯁꯤ, ꯃꯔꯨꯑꯣꯏꯅ ꯉꯁꯤꯁꯤ ꯏꯝꯐꯥꯜ ꯚꯦꯂꯤꯗ, ꯏꯝꯐꯥꯜꯗ ꯍꯧꯖꯤꯛꯁꯤ 14 CSOs, ꯃꯅꯤꯄꯨꯔꯒꯤ ꯇꯣꯉꯥꯟ ꯇꯣꯉꯥꯟꯕ CSO 14ꯅ ꯁꯤꯟꯗꯨꯅ ꯉꯁꯤꯁꯤ ꯃꯅꯤꯄꯨꯔꯗ NRC updation ꯍꯥꯟꯅ ꯇꯧ, NRC updation ꯇꯧꯔ ꯃꯇꯨꯡꯗ ꯑꯩꯈꯣꯏꯒꯤ ꯁꯦꯟꯁꯁ ꯇꯧꯒꯗꯕꯅꯤ, NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯗꯨꯅ ꯃꯤꯌꯥꯝꯒꯤ ꯄꯕ꯭ꯂꯤꯛ ꯔꯦꯂꯤ ꯑꯃ ꯆꯠꯂꯤ, ꯑꯗꯨꯒ ꯃꯤꯐꯝ ꯑꯃꯁꯨ ꯄꯥꯡꯊꯣꯛꯏ꯫ ꯍꯥꯏꯔꯤꯕ ꯗꯤꯃꯥꯟꯁꯤ ꯑꯩꯈꯣꯏꯒꯤ ꯃꯔꯨꯑꯣꯏꯅ ꯅꯥꯒꯥ CSOꯁꯤꯡꯒꯤ ꯃꯥꯏꯀꯩꯗꯒꯤꯁꯨ ꯍꯧꯖꯤꯛꯀꯤ ꯑꯣꯏꯕ ꯁ꯭ꯇꯦꯟꯗ ꯀꯔꯝꯕ ꯃꯑꯣꯡꯗ ꯌꯦꯡꯉꯤ, ꯑꯗꯨꯒ ꯁꯄꯣꯔꯠ ꯇꯧꯕꯒꯤ ꯄꯣꯠꯁꯤ ꯃꯁꯤ ꯃꯥꯏ ꯄꯥꯛꯅ ꯆꯪꯁꯤꯟꯅꯕ ꯍꯣꯠꯅꯕꯗ ꯀꯗꯥꯏ ꯐꯥꯎꯕ ꯌꯧꯅ ꯑꯦꯛꯁꯇꯦꯟ ꯇꯧꯕꯒꯤ ꯐꯤꯕꯝ ꯂꯩ? ꯍꯣꯏ, ꯑꯩ ꯅꯥꯒꯥ ꯄꯤꯄꯜ ꯌꯨꯅꯤꯌꯟ ꯏꯝꯐꯥꯜꯒꯤ ꯑꯣꯟ ꯕꯤꯍꯥꯐꯇ ꯑꯩꯅ ꯀꯃꯦꯟ ꯄꯤꯅꯤꯡꯉꯤ꯫ ꯑꯩꯈꯣꯏ ꯅꯥꯒꯥꯗꯤ 100% ꯁꯄꯣꯔꯠ ꯇꯧꯏ꯫ ꯁꯤꯗ NRC ꯇꯧꯁꯦ ꯍꯥꯏꯕꯁꯦ ꯑꯩꯈꯣꯏ 100% ꯁꯄꯣꯔꯠ ꯇꯧꯏ꯫ ꯅꯨꯄꯤ ꯑꯉꯥꯡ ꯈꯪꯗꯦ, ꯃꯤ ꯂꯣꯏꯅꯃꯛꯁꯤꯅ ꯃꯁꯤ ꯇꯧꯐꯝ ꯊꯣꯛꯏ꯫ ꯃꯁꯤ ꯇꯧꯔꯒ ꯑꯩꯈꯣꯏ ꯃꯅꯤꯄꯨꯔꯗ ꯃꯤ ꯁꯦꯡꯗꯕ, ꯀꯨꯆꯨ ꯁꯦꯡꯗꯕ ꯀꯣ, ꯃꯄꯥꯟꯗꯒꯤ ꯆꯪꯂꯛꯄ ꯀꯣ, ꯀꯨꯀꯤ, ꯅꯈꯣꯏ ꯃꯩꯇꯩꯁꯤꯡꯅ ꯅꯥꯔꯀꯣ ꯇꯦꯔꯣꯔꯤꯁ ꯍꯥꯏꯕ꯭ꯔꯥ, ꯃꯁꯤ ꯃꯌꯥꯝꯁꯦ ꯇꯥꯟꯊꯣꯛꯅꯕꯁꯦ꯫ ꯑꯗꯨꯒ ꯀꯔꯤ ꯕꯪꯒ꯭ꯂꯥꯗꯦꯁꯤꯁꯨ ꯂꯥꯛꯑꯦ ꯀꯣ꯫ ꯑꯗꯨꯒ ꯑꯩꯈꯣꯏ ꯅꯥꯒꯥ ꯑꯣꯏꯔꯁꯨ ꯅꯥꯒꯥꯂꯦꯟꯗꯤ ꯂꯥꯛꯑꯗꯤ ꯇꯥꯟꯊꯣꯛꯄ ꯇꯥꯔꯦꯗꯅ ꯀꯣ꯫ ꯃꯩꯇꯩꯁꯨ ꯑꯇꯣꯞꯄꯗꯤ ꯂꯥꯛꯄ ꯇꯥꯔꯗꯤ ꯇꯥꯟꯊꯣꯛꯄ ꯇꯥꯕꯅꯦ꯫ ꯑꯗꯨꯅ ꯑꯩꯈꯣꯏꯅ ꯃꯁꯤꯗꯤ ꯀꯨꯀꯤ ꯈꯛꯇ ꯅꯠꯇꯦ, ꯃꯅꯤꯄꯨꯔꯗ ꯂꯩꯕ ꯃꯤ ꯁꯦꯡꯗꯕ ꯃꯈꯩꯁꯦ, ꯀꯨꯆꯨ ꯁꯦꯡꯗꯕ ꯃꯈꯩꯁꯦ ꯇꯥꯟꯊꯣꯛꯁꯦ, ꯗꯤꯄꯣꯔꯠ ꯇꯧꯕꯤꯌꯨ ꯁꯤꯅꯤ꯫ ꯑꯣꯖꯥ꯫ ꯑꯗꯨꯅ NRCꯒꯤ ꯃꯇꯨꯡꯗ ꯇꯧꯔꯣ ꯍꯥꯏꯕꯁꯦ ꯑꯩꯗꯤ ꯗꯤꯁꯤꯖꯟꯁꯦ ꯑꯩꯈꯣꯏꯁꯨ ꯁꯄꯣꯔꯠ ꯇꯧꯏ꯫ ꯑꯣꯀꯦ꯫ ꯑꯗꯣ ꯁꯤꯗ ꯒꯚꯔꯟꯃꯦꯟꯠꯀꯤ ꯃꯥꯏꯀꯩꯗꯒꯤꯗꯤ ꯃꯔꯨꯑꯣꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯁꯤꯒꯤ ꯃꯇꯥꯡꯗ ꯊꯝꯈꯤꯕ ꯁ꯭ꯇꯦꯠꯃꯦꯟꯠꯁꯤ SRI ꯍꯥꯟꯅ ꯇꯧ, ꯍꯧꯖꯤꯛꯁꯨ SRI ꯇꯧꯅꯕ ꯄꯣꯠ ꯑꯃꯁꯨ ꯇꯧꯔꯤ꯫ SRIꯁꯤ ꯇꯧꯔꯕ ꯃꯇꯨꯡꯗ, SRI ꯂꯣꯏꯔꯀꯥꯟꯗ ꯍꯧꯖꯤꯛꯀꯤ ꯁꯦꯟꯁꯁ ꯇꯧꯕꯒꯤ ꯋꯥꯐꯝ ꯑꯃ, NRC ꯇꯧꯕꯒꯤ, NRC ꯇꯧꯅꯕ ꯄꯣꯠꯁꯤꯁꯨ ꯀꯃꯤꯇꯤ ꯑꯃ ꯁꯦꯝꯃꯒ, ꯑꯦꯛꯁꯄꯔꯠ ꯀꯃꯤꯇꯤ ꯑꯃ ꯁꯦꯝꯃꯒ ꯈꯟꯅ ꯅꯩꯅꯅꯕ, ꯑꯗꯨꯒ ꯁꯖꯦꯁ ꯂꯧꯅꯕꯒꯤ ꯄꯣꯠ ꯑꯃ ꯑꯗꯨꯝ ꯊꯝꯃꯤ꯫ ꯃꯁꯤ ꯌꯥꯝꯅ ꯀꯣꯏꯊꯣꯛꯄꯒꯤ ꯄ꯭ꯔꯣꯁꯦꯁ ꯑꯃ ꯆꯪꯒꯗꯧ ꯃꯥꯜꯂꯦ꯫ ꯍꯧꯖꯤꯛꯁꯤ ꯑꯗꯨꯃꯛ NRC ꯊꯨꯅ ꯇꯧꯕꯒꯤ ꯔꯨꯝ ꯑꯃ ꯂꯩꯔꯤ ꯂꯧꯕ꯭ꯔꯥ? ꯁꯤ ꯒꯚꯔꯟꯃꯦꯟꯠꯅ ꯇꯧꯔꯤꯕ ꯄ꯭ꯔꯣꯁꯦꯁꯁꯤꯗ ꯀꯔꯤ ꯊꯝꯅꯤꯡꯉꯤ? ꯒꯚꯔꯟꯃꯦꯟꯠꯒꯤꯁꯤꯗꯤ ꯃꯈꯣꯏ ꯁꯦꯟꯇ꯭ꯔꯦꯜ ꯒꯚꯔꯟꯃꯦꯟꯠꯅꯀꯣ ꯗꯥꯏꯔꯦꯛꯇꯤꯚ ꯄꯤꯕꯒꯤ ꯐꯣꯂꯣ ꯑꯞ ꯇꯧꯕ ꯑꯣꯏꯔꯝꯒꯅꯤꯅ ꯂꯧꯋꯤ꯫ ꯑꯗꯨꯅ SIR ꯍꯥꯏꯁꯤꯗꯤ, ꯃꯁꯤꯗꯤ ꯑꯩ ꯑꯣꯕꯖꯔꯕꯦꯁꯟꯗꯗꯤ, ꯑꯩꯅꯁꯨ ꯈꯔ ꯁ꯭ꯇꯗꯤ ꯇꯧꯕ ꯀꯥꯟꯗꯗꯤ, ꯃꯁꯦ ꯑꯩꯈꯣꯏꯒꯤ ꯃꯤ ꯌꯨꯝ ꯄꯥꯟꯈꯤꯕ, ꯑꯗꯨꯒ ꯃꯤ ꯁꯤꯈꯤꯕ ꯀꯣ, ꯑꯉꯥꯡꯁꯤꯡꯒꯤ ꯆꯍꯤ 18 ꯁꯨꯔꯀꯥꯟꯗ ꯂꯧꯊꯣꯛꯄ, ꯗꯤꯂꯦ ꯇꯧꯕ, ꯑꯗꯨꯒꯨꯝꯕꯗꯒꯤꯅꯦ ꯍꯥꯏꯅ ꯍꯥꯏꯌꯦꯕ꯫ ꯑꯗꯨ ꯀꯌꯥꯃꯨꯛ ꯆꯨꯝꯕ꯭ꯔꯥ ꯑꯗꯨꯗꯤ ꯈꯪꯗꯦ꯫ ꯃꯗꯨ ꯇꯧꯗ꯭ꯔꯤꯉꯩꯗ ꯑꯩꯈꯣꯏ CSO ꯃꯌꯥꯝꯅ ꯗꯤꯃꯥꯟ ꯇꯧꯕꯗꯤ NRC ꯍꯥꯟꯕꯤꯌꯨ ꯁꯤꯅꯦꯕ꯫ ꯑꯣꯀꯦ, ꯑꯣꯀꯦ, ꯊꯥꯒꯠꯆꯔꯤ ꯑꯣꯖꯥ ꯉꯔꯥꯃꯤ꯫ ꯑꯩ ꯑꯣꯖꯥ ꯙꯔꯃꯕꯤꯔ ꯂꯥꯛꯆꯒꯦ꯫ ꯑꯣꯖꯥ ꯙꯔꯃꯕꯤꯔ, ꯃꯔꯨꯑꯣꯏꯅ ꯍꯧꯖꯤꯛꯁꯤ ꯁ꯭ꯄꯦꯁꯦꯜ ꯏꯟꯇꯦꯟꯁꯤꯚ ꯔꯤꯚꯤꯖꯟ, SRIꯁꯤ, SIRꯁꯤ, ꯃꯁꯤ ꯇꯧꯕ ꯄꯣꯠꯁꯤꯁꯨ ꯒꯚꯔꯟꯃꯦꯟꯠꯀꯤ ꯑꯗꯨꯝ ꯃꯈꯣꯏꯒꯤ ꯒꯥꯏꯗꯂꯥꯏꯟꯁꯇꯨ ꯐꯣꯂꯣ ꯇꯧꯕꯒꯤ ꯄꯣꯠ ꯑꯃ ꯑꯣꯏꯔꯝꯒꯗꯧ ꯃꯥꯜꯂꯦ ꯍꯥꯏꯕ ꯄꯣꯠꯇꯨꯅꯤ꯫ ꯑꯗꯨꯕꯨ ꯃꯁꯤꯒꯤ ꯑꯐꯕ ꯄꯣꯠꯁꯨ ꯈꯔꯗꯤ ꯂꯩꯔꯤ꯫ ꯑꯗꯨ ꯃꯔꯨꯑꯣꯏꯅ ꯍꯧꯖꯤꯛ ꯚꯦꯂꯤꯗ ꯇꯥꯜꯂꯤꯁꯤ NRC ꯍꯥꯟꯅ ꯇꯧ, NRC update ꯇꯧꯕꯤꯌꯨ, ꯑꯗꯨꯒ ꯁꯦꯟꯁꯁ ꯇꯧꯕꯤꯌꯨ ꯍꯥꯏꯕ ꯄꯣꯠ ꯑꯃ ꯂꯥꯛꯄꯅꯤꯅ, ꯃꯁꯤ ꯍꯧꯖꯤꯛ ꯂꯩꯔꯤꯕ CSOꯁꯤꯒꯤ ꯗꯤꯃꯥꯟꯁꯤ ꯃꯔꯨꯑꯣꯏꯅ ꯂꯩꯔꯤꯕ ꯑꯩꯈꯣꯏꯒꯤ ꯅꯥꯒꯥ CSOs ꯃꯥꯏꯀꯩꯗꯒꯤꯁꯨ 100% ꯁꯄꯣꯔꯠ ꯇꯧꯕꯒꯤ ꯄꯣꯠ ꯑꯃ ꯂꯩꯔꯕꯅꯤꯅ, ꯃꯁꯤ ꯃꯥꯏ ꯄꯥꯛꯅ ꯆꯪꯁꯤꯟꯕ ꯉꯝꯒꯗꯧꯕ ꯃꯥꯟꯕꯒꯤ ꯐꯤꯕꯝ ꯑꯃꯗꯤ ꯂꯩꯕ ꯃꯥꯜꯂꯤ꯫ ꯑꯗꯣ ꯁ꯭ꯇꯤꯜ ꯍꯧꯖꯤꯛꯁꯤ ꯒꯚꯔꯟꯃꯦꯟꯠꯅ ꯇꯧꯒꯦ ꯍꯥꯏꯇꯥꯔꯒꯗꯤ ꯇꯧꯕ ꯉꯝꯕꯒꯤ ꯔꯨꯝ ꯂꯩꯔꯤ ꯂꯧꯕ꯭ꯔꯥ? ꯑꯣꯖꯥ ꯙꯔꯃꯕꯤꯔ ꯀꯃꯥꯏꯅ ꯌꯦꯡꯕꯤ? ꯒꯚꯔꯟꯃꯦꯟꯠꯅ ꯇꯧꯒꯦ ꯍꯥꯏꯔꯗꯤ ꯇꯧꯕ ꯉꯝꯗꯕ ꯑꯝꯇ ꯂꯩ ꯄꯣꯟꯇꯦꯗ꯫ ꯁꯦꯟꯇꯔꯒꯤꯁꯨ ꯍꯣꯝ ꯃꯤꯅꯤꯁꯇꯔꯅ ꯍꯥꯏꯔꯤꯗꯨ ꯕꯣꯔꯗꯔꯒꯤ ꯃꯇꯥꯡꯁꯤ ꯃꯨꯟꯅ ꯌꯦꯡꯁꯤꯜꯂꯅꯤ ꯍꯥꯏꯕ ꯍꯥꯏꯔꯤꯀꯣ꯫ ꯑꯗꯒꯤꯗꯤ ꯃꯄꯥꯟꯒꯤ ꯏꯂꯤꯒꯦꯜ ꯏꯃꯤꯒ꯭ꯔꯦꯟꯠꯁ ꯂꯥꯛꯄꯁꯤꯡꯁꯤꯁꯨ ꯌꯥꯔꯤꯉꯩꯗꯤ ꯁꯦꯔꯤꯌꯁꯂꯤ ꯃꯁꯤ ꯂꯣꯏꯅꯃꯛ ꯆꯦꯛ ꯇꯧꯅꯕꯒꯤ ꯄꯣꯠꯁꯤ ꯌꯥꯝ ꯁꯥꯡꯅ ꯉꯥꯡꯅꯔ ꯂꯥꯛꯏꯗꯅ꯫ ꯑꯗꯨꯗ ꯑꯗꯨꯒ ꯃꯔꯤ ꯂꯩꯅꯕꯅꯦꯕ NRCꯁꯤꯁꯨꯀꯣ꯫ ꯍꯥꯏꯗꯤ ꯀꯩꯅꯣꯗ, ꯂꯝ ꯑꯃꯒꯤ ꯗꯦꯃꯣꯒ꯭ꯔꯥꯐꯤꯛ ꯏꯝꯕꯦꯂꯦꯟꯁ ꯑꯣꯏꯔꯗꯤ ꯂꯝꯗꯨꯒꯤ ꯐ꯭ꯌꯨꯆꯔꯗꯨ ꯂꯩꯕ ꯅꯠꯇꯦꯗꯅ꯫ ꯑꯗꯨꯗ ꯑꯩꯈꯣꯏꯒꯤꯗꯤ ꯂꯥꯏꯕꯛ ꯊꯤꯕ ꯍꯥꯏꯕ ꯇꯥꯔꯦ, ꯃꯥꯒꯤ ꯆꯪꯉꯛꯅꯕ ꯌꯥꯕꯒꯤ ꯌꯨꯝꯂꯣꯟꯅꯕ ꯂꯝꯁꯤ ꯐꯖꯅ ꯂꯩꯕꯅꯤꯅ ꯄ꯭ꯔꯣꯕ꯭ꯂꯦꯝꯗꯤ ꯑꯗꯨꯝ ꯑꯣꯏꯗꯣꯏꯅꯦꯕ꯫ ꯑꯗ ꯂꯩꯄꯥꯛ ꯑꯃꯒꯤ ꯈꯔ ꯈꯔ ꯃꯤꯌꯥꯝꯁꯤꯡꯁꯤꯅ ꯁꯨꯝ ꯌꯦꯡꯕ ꯀꯥꯟꯗ ꯐ꯭ꯌꯨꯆꯔ ꯍꯥꯏꯁꯦ ꯀꯔꯤꯝ ꯅꯠꯇꯦꯕ꯫ ꯇꯨꯡꯗ ꯍꯧꯔꯛꯀꯗꯧꯔꯤꯕ ꯑꯉꯥꯡꯁꯤꯡꯗꯨꯅ ꯃꯥꯒꯤ ꯁ꯭ꯄꯦꯁꯇꯨ ꯌꯥꯝ ꯃꯔꯥꯡ ꯀꯥꯏꯅ ꯂꯩꯖꯕꯀꯣ꯫ ꯃꯔꯝꯗꯤ ꯀꯩꯅꯣꯗ, ꯖꯦꯅꯦꯔꯦꯁꯟ ꯇꯨ ꯖꯦꯅꯦꯔꯦꯁꯟ ꯁꯨꯝ ꯂꯥꯛꯇꯣꯏꯅꯤꯗꯅ꯫ ꯑꯗꯣ ꯂꯝꯗꯨꯗꯤ ꯀꯩꯅꯣ, ꯑꯦꯂꯥꯁꯇꯤꯛ ꯄꯥꯟꯕꯗꯧꯅ ꯆꯤꯡꯊꯣꯛ ꯌꯥꯄꯣꯠꯇꯦ, ꯆꯥꯎꯏ ꯀꯥꯏꯅꯀꯣ꯫ ꯑꯗꯨꯅ ꯃꯥꯒꯤ ꯈꯔ ꯁꯤꯡꯕ ꯀꯥꯡꯕꯨꯁꯤꯡꯅ ꯄꯣꯄꯨꯂꯦꯁꯟ ꯄꯣꯂꯤꯁꯤ ꯐꯖ ꯐꯖꯕ ꯂꯩꯔꯒ ꯃꯥꯒꯤ ꯂꯝꯒꯤ ꯀꯩꯒꯤ ꯌꯦꯡꯕꯁꯤ ꯑꯩꯈꯣꯏꯒꯤꯗꯗꯤ ꯍꯦꯛꯇ ꯃꯦꯟ ꯑꯃ ꯇꯥꯗꯉꯩ ꯏꯟꯐ꯭ꯂꯛꯁꯁꯤ ꯌꯥꯝ ꯋꯥꯡꯉꯕꯅꯦꯕ꯫ ꯑꯗꯨꯅ ꯗꯦꯃꯣꯒ꯭ꯔꯥꯐꯤ ꯏꯝꯕꯦꯂꯦꯟꯁ ꯑꯣꯏꯔꯛꯄ ꯃꯇꯝꯁꯤꯗ ꯃꯌꯦꯛꯀꯤꯗꯤ ꯕꯣꯠ ꯗ ꯁꯦꯟꯇꯔ ꯌꯥꯝ ꯀꯟꯅ ꯊꯋꯥꯏ ꯌꯥꯎꯕꯤꯒꯗꯕꯅꯤ ꯁ꯭ꯇꯦꯠꯅꯁꯨ꯫ ꯀꯩꯅꯣ ꯍꯥꯏꯗ, ꯑꯥꯐꯇꯔ ꯑꯣꯜ, ꯂꯥꯛꯏ ꯃꯌꯥꯝꯗꯨ ꯏꯂꯤꯒꯦꯜ ꯏꯃꯤꯒ꯭ꯔꯦꯟꯠꯁ ꯍꯥꯏꯕꯅꯦꯕ꯫ ꯃꯁꯤ ꯅꯦꯁꯅꯦꯜ ꯏꯟꯇꯔꯦꯁꯀꯤ ꯄꯥꯔꯠ ꯑꯃꯁꯨ ꯑꯃꯅꯦꯕ꯫ ꯍꯥꯏꯗꯤ ꯃꯤꯇꯣꯞ ꯆꯪꯕꯁꯤ, ꯃꯄꯥꯟꯒꯤ ꯃꯤꯇꯣꯞ ꯐꯣꯔꯦꯅꯔꯁꯤꯡ ꯆꯪꯉꯒ ꯄꯪꯂꯩ ꯂꯩꯁꯤꯜꯂꯒ ꯁꯣꯁꯤꯌꯦꯜꯂꯤ, ꯏꯀꯣꯅꯣꯃꯤꯀꯦꯜꯂꯤ, ꯄꯣꯂꯤꯇꯤꯀꯦꯜꯂꯤ ꯄ꯭ꯔꯣꯕ꯭ꯂꯦꯝ ꯃꯌꯥꯝ ꯑꯃ ꯄꯤꯕ ꯍꯥꯏꯁꯦ, ꯁꯤꯁꯨ ꯑꯦꯒꯦꯟꯁ ꯗ ꯅꯦꯁꯅꯦꯜ ꯏꯟꯇꯔꯦꯁꯅꯦꯕ꯫ ꯑꯗꯨ ꯃꯅꯤꯄꯨꯔ ꯀꯣꯟꯇꯦꯛꯁꯇꯗꯤ ꯌꯥꯝ ꯍꯦꯟꯅ ꯏꯟꯇꯔꯦꯁ ꯏꯔꯧ ꯂꯧꯗꯕ꯫ ꯁꯣ ꯂꯣꯡ ꯑꯦꯁ ꯑꯩꯈꯣꯏꯒꯤ ꯏꯂꯤꯒꯦꯜ ꯏꯃꯤꯒ꯭ꯔꯦꯟꯠꯁꯀ ꯍꯥꯏꯕꯁꯤꯡꯁꯤ ꯑꯩꯈꯣꯏ ꯁꯣꯝꯗ ꯂꯥꯛꯏꯕ ꯀꯨꯀꯤꯒꯤ ꯀꯔꯤꯒꯤ ꯃꯌꯥꯝꯁꯤꯡꯁꯤꯗꯤ ꯅꯠꯇꯕꯗꯧꯅ ꯍꯦꯛ ꯇꯧꯕꯀꯣ꯫ ꯑꯗꯨ ꯃꯔꯨꯑꯣꯏꯅ ꯕꯪꯒ꯭ꯂꯥꯗꯦꯁꯀꯤ ꯀꯔꯤꯒꯤ ꯑꯇꯣꯞꯄ ꯂꯝꯒꯤ ꯄꯥꯡꯒꯟꯒꯤ ꯀꯔꯤꯒꯤ ꯇꯧꯕꯁꯤꯡꯁꯤꯗꯅ ꯍꯦꯟꯅ ꯏꯟꯇꯔꯦꯁ ꯂꯧꯕꯗꯧꯅ ꯇꯧꯕꯒꯤ ꯃꯑꯣꯡ ꯂꯩꯕꯁꯤꯅ, ꯉꯁꯤꯐꯥꯎꯗꯗꯤ ꯇꯧꯅꯤꯡꯕ, ꯃꯣꯏꯅ ꯇꯧꯒꯦ ꯈꯟꯕꯒꯤ ꯄꯣꯠꯁꯤ ꯀꯌꯥ ꯑꯩꯈꯣꯏ ꯎꯗꯦꯕ꯫ ꯑꯗꯨꯗ ꯁꯦꯟꯇꯔꯅ ꯃꯥꯒꯤ ꯁꯦꯟꯇꯔꯒꯤ ꯌꯥꯀꯥ ꯌꯦꯡꯉꯒ ꯂꯩꯉꯥꯛꯄ ꯑꯣꯏꯔꯗꯤ, ꯁꯦꯟꯇꯔꯅ ꯇꯧꯅꯤꯡꯗꯕ ꯑꯣꯏꯔꯗꯤ, ꯑꯩꯈꯣꯏꯒꯤ ꯁ꯭ꯇꯦꯠꯅꯁꯨ ꯌꯥꯝ ꯀꯟꯅ ꯍꯥꯏꯕ ꯉꯝꯕꯒꯤ ꯄꯣꯠꯇꯨꯁꯨ ꯂꯩꯇꯕꯒꯤ ꯃꯃꯤꯁꯨ ꯇꯥꯕ꯫ ꯑꯗꯨꯒ ꯇꯁꯦꯡꯕꯗꯤ ꯅꯦꯁꯅꯦꯜ ꯏꯟꯇꯔꯦꯁ ꯑꯦꯟ ꯁ꯭ꯇꯦꯠ ꯏꯟꯇꯔꯦꯁꯁꯤ ꯃꯥꯒꯤ ꯑꯅꯤꯁꯤ ꯃꯨꯛꯈꯥꯏꯅꯔꯛꯄ ꯇꯥꯔꯒꯗꯤ, ꯇꯁꯦꯡꯅ ꯂꯩꯉꯥꯛꯄꯁꯤꯡꯁꯤꯅ ꯁ꯭ꯇꯦꯠ ꯏꯟꯇꯔꯦꯁꯇ ꯈꯔ ꯍꯦꯟꯅ ꯉꯥꯡꯕ ꯁꯛꯄ ꯇꯧꯐꯝ ꯊꯣꯛꯄꯗꯣ ꯑꯦꯁꯔꯠ ꯇꯧꯒꯗꯧꯅꯦꯕ, ꯏꯟꯁꯤꯟꯒꯗꯕꯅꯦꯕ꯫ ꯀꯔꯤꯒꯤꯅꯣ ꯍꯥꯏꯗ, ꯅꯦꯁꯅꯦꯜ ꯏꯟꯇꯔꯦꯁꯇꯨꯗꯤ ꯁ꯭ꯇꯦꯠꯀꯤ ꯑꯣꯏꯅꯗꯤ ꯁꯦꯀꯦꯟꯗꯔꯤꯅꯦꯕ, ꯑꯗꯨꯒ ꯁ꯭ꯇꯦꯠꯀꯤ ꯑꯣꯏꯅꯗꯤ ꯁ꯭ꯇꯦꯠ ꯏꯟꯇꯔꯦꯁꯁꯤꯅ ꯄ꯭ꯔꯥꯏꯌꯣꯔꯤꯇꯤꯗ ꯄꯤꯒꯗꯕꯅꯦꯕ꯫ ꯑꯗ ꯑꯗꯨ ꯄꯤꯔꯀꯥꯟꯗꯨꯗ ꯁ꯭ꯇꯦꯠꯅ ꯇꯧꯒꯗꯧꯔꯤꯕ ꯄꯣꯠꯇꯨꯁꯨ ꯃꯤꯇꯣꯞ ꯆꯦꯛ ꯇꯧꯔꯒ ꯂꯩꯄꯥꯛꯇꯨꯗ ꯏꯂꯤꯒꯦꯜ ꯏꯃꯤꯒ꯭ꯔꯦꯟꯠꯁꯤꯡꯁꯦ ꯗꯤꯄꯣꯔꯠ ꯇꯧꯕ ꯈꯣꯠꯄꯒ ꯍꯥꯏꯔꯤꯁꯤꯁꯨ ꯏꯟꯗꯤꯌꯥꯒꯤꯅꯦꯕ ꯁꯤꯁꯨ, ꯍꯥꯏꯗꯤ for the welfare of the nation ꯀꯣ꯫ ꯂꯩꯄꯥꯛꯁꯤꯒꯤ ꯄ꯭ꯔꯣꯕ꯭ꯂꯦꯝ ꯑꯣꯏꯗꯅ ꯑꯩꯈꯣꯏꯒꯤ ꯊꯥꯗꯔꯛꯏꯕ ꯁꯦꯟ ꯊꯨꯝ ꯀꯔꯤ ꯀꯔꯤ ꯃꯌꯥꯝꯁꯤꯡꯁꯤ ꯂꯣꯏꯅꯃꯛ ꯃꯤꯇꯣꯞꯅ ꯁꯨꯝ ꯂꯣꯏ ꯂꯧ ꯂꯩꯔꯒꯗꯤ ꯃꯥꯒꯤ ꯑꯁꯦꯡꯕ ꯁꯤꯇꯤꯖꯟꯗꯨꯒꯤ ꯈꯨꯗꯣꯡꯆꯥꯕ ꯐꯪꯒꯗꯕꯗꯨꯁꯨ ꯐꯪꯗꯅ ꯂꯩꯗꯅꯀꯣ꯫ ꯁꯤ ꯑꯃꯔꯣꯝꯗ ꯐꯕ ꯅꯠꯇꯦꯕ꯫ ꯑꯗꯩ ꯀꯩꯒꯨꯝꯕ ꯀꯥꯟꯗ ꯃꯥꯒꯤ ꯄꯣꯂꯤꯇꯤꯀꯦꯜ ꯑꯦꯔꯦꯅꯥꯗ ꯆꯪꯉꯛꯇꯅ ꯃꯤꯔꯦꯞ ꯑꯣꯏꯁꯤꯟꯗꯅ ꯑꯗꯩ ꯂꯩꯕꯥꯛꯀ ꯉꯥꯛꯄ ꯌꯥꯎꯁꯜꯂꯛꯑꯒꯗꯤ, ꯑꯗꯩ ꯍꯦꯟꯅ ꯍꯦꯟꯅ ꯆꯪꯁꯤꯜꯂꯛꯑꯒꯗꯤ, ꯏꯂꯦꯛꯁꯟ ꯕꯦꯡꯀ ꯁꯨꯝ ꯁꯥꯒꯠꯂꯛꯑꯒꯗꯤ, ꯂꯝꯗꯨꯒꯤ ꯃꯤꯗꯨꯅ ꯀꯔꯤꯃꯨꯛ ꯇꯧꯗ꯭ꯔꯒ ꯃꯤꯇꯣꯞꯁꯤꯡꯅ ꯂꯣꯏ ꯄꯥꯏꯈꯤꯕꯒꯤ ꯃꯑꯣꯡꯒ ꯂꯥꯛꯄꯒꯤ ꯃꯑꯣꯡꯁꯤ ꯂꯥꯛꯇꯣꯏꯅꯦꯕ ꯀꯨꯏꯔꯛꯑꯒ꯫ Okay, okay. In course of time. ꯑꯗꯨꯃꯛꯅꯦ ꯃꯅꯤꯄꯨꯔꯗ ꯍꯧꯖꯤꯛꯁꯦ ꯑꯩꯈꯣꯏ ꯌꯦꯜꯍꯧꯃꯤ ꯑꯣꯏꯔꯤꯕ ꯃꯩꯇꯩ ꯑꯃꯁꯨꯡ ꯅꯥꯒꯥꯒꯤ ꯀꯥꯡꯕꯨꯁꯤꯗ ꯍꯧꯖꯤꯛꯁꯤ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯅ ꯑꯩꯈꯣꯏꯒꯤ ꯇꯧꯍꯩꯗꯕ ꯊꯕꯛ ꯃꯌꯥꯝ ꯆꯠꯊꯕ ꯍꯥꯏꯕ ꯇꯥꯔꯦ꯫ ꯑꯩꯈꯣꯏ ꯃꯊꯛꯇ ꯑꯩꯈꯣꯏ ꯍ꯭ꯌꯨꯃꯦꯟ ꯔꯥꯏꯠꯁ ꯚꯥꯏꯑꯣꯂꯦꯁꯟ ꯇꯧꯕ, ꯑꯗꯨꯒ ꯃꯔꯨꯑꯣꯏꯅ ꯎꯈ꯭ꯔꯨꯜꯒꯤ ꯍꯥꯏꯕ ꯇꯥꯔꯦ, ꯑꯣꯖꯥ, ꯉꯔꯥꯡꯃꯛꯁꯨ ꯎꯈ꯭ꯔꯨꯜꯒꯤ ꯅꯨꯄꯤꯅꯦ, ꯅꯨꯄꯤꯗ ꯈꯨꯠ ꯊꯥꯕ ꯍꯥꯏꯕ ꯇꯥꯔꯦ, ꯏꯃꯥ ꯏꯟꯗꯣꯜꯁꯤꯡꯗ ꯈꯨꯠ ꯊꯥꯕꯒꯤ ꯄꯣꯠꯇꯨꯅꯤ꯫ ꯑꯗꯨꯒ ꯃꯤꯑꯣꯏ 22 ꯁꯣꯛꯈꯤꯕ꯫ ꯑꯗꯣ ꯉꯁꯤ ꯑꯌꯨꯛꯁꯨ ꯑꯩꯈꯣꯏꯒꯤ ꯈꯨꯠꯂꯥꯏ ꯄꯥꯏꯕꯁꯤꯡꯅ, ꯀꯨꯀꯤ ꯈꯨꯠꯂꯥꯏ ꯄꯥꯏꯕꯁꯤꯡꯅ ꯑꯩꯈꯣꯏꯒꯤ ꯃꯤꯆꯝ ꯑꯃ ꯑꯦꯇꯦꯛ ꯇꯧꯔꯒ ꯍꯥꯠꯂꯝꯕꯒꯤ ꯄꯣꯠ ꯑꯃ ꯂꯩꯌꯦ ꯍꯥꯏꯕ ꯋꯥꯐꯝ ꯑꯃꯁꯨ ꯂꯩꯔꯕꯅꯤꯅ, ꯁꯤꯗ ꯑꯣꯖꯥ, ꯃꯔꯨꯑꯣꯏꯅ ꯍꯧꯖꯤꯛ ꯑꯣꯖꯥ ꯉꯔꯥꯃꯤꯅ ꯊꯝꯕꯤꯔꯤꯁꯤ ꯃꯅꯤꯄꯨꯔꯗ ꯁꯨꯁꯤꯃ ꯑꯦꯕ꯭ꯔꯣꯒꯦꯠ ꯇꯧ ꯍꯥꯏꯕ ꯄꯣꯠꯁꯤꯃ, ꯍꯧꯖꯤꯛ ꯍꯧꯖꯤꯛ ꯏꯟꯗꯤꯌꯥ ꯒꯚꯔꯟꯃꯦꯟꯠ ꯑꯃꯁꯨꯡ ꯀꯨꯀꯤꯒꯤ ꯂꯩꯔꯤꯕ ꯃꯤꯂꯤꯇꯦꯟꯠꯁꯤꯡꯒ ꯂꯩꯅꯔꯤꯕ ꯁꯨ ꯑꯦꯕ꯭ꯔꯣꯒꯦꯁꯟꯁꯤꯃ ꯌꯥꯝ ꯃꯊꯧ ꯇꯥꯏ ꯍꯥꯏꯕꯗꯨꯅꯤ꯫ ꯑꯗꯨꯒ Armed Forces Special Power Act, ꯑꯥꯔꯃꯤꯗ, ꯑꯩꯈꯣꯏꯒꯤ ꯑꯥꯔꯃꯤꯁꯤꯡꯗ ꯄꯤꯔꯤꯕ ꯄꯋꯥꯔꯁꯤꯃ ꯃꯁꯤ ꯇꯣꯇꯦꯜꯂꯤ ꯃꯅꯤꯄꯨꯔꯗꯒꯤ ꯃꯄꯨꯡ ꯐꯥꯅ ꯂꯧꯊꯣꯛꯄꯒꯤ ꯗꯤꯃꯥꯟ ꯑꯃ ꯇꯧꯔꯛꯏ꯫ ꯁꯤ ꯀꯗꯥꯏ ꯐꯥꯎ ꯌꯧꯅ ꯃꯁꯤ ꯑꯩꯈꯣꯏꯒꯤ ꯆꯪꯁꯤꯟꯕ ꯌꯥꯏ? ꯃꯥꯏ ꯍꯧꯖꯤꯛ ꯐꯥꯎꯗ ꯒꯚꯔꯟꯃꯦꯟꯠꯅ ꯀꯔꯤꯝ ꯇꯧꯕ ꯉꯝꯗ꯭ꯔꯤꯁꯤ ꯀꯩꯒꯤꯅꯦ ꯂꯧꯏ? ꯃꯁꯤ ꯁꯨꯃꯥꯏꯅ ꯇꯧꯕꯖꯥꯠꯅꯤ, ꯑꯩꯈꯣꯏꯅ ꯁꯨꯝ ꯈꯔ ꯀꯨꯞꯅ ꯁꯨꯝ ꯌꯦꯡꯀꯥꯟꯗꯅꯦ, ꯌꯥꯝ ꯐꯖꯕ ꯑꯩꯈꯣꯏꯒꯤ ꯒ꯭ꯔꯤꯛꯀꯤ ꯄ꯭ꯂꯦꯇꯣꯒꯤ ꯀꯩꯅꯣꯁꯤ, ꯑꯩꯈꯣꯏꯒꯤ ꯑꯦꯀꯥꯗꯃꯤ ꯍꯥꯏꯁꯦ, ꯉꯁꯤꯐꯥꯎ ꯃꯃꯤꯡ ꯌꯥꯝ ꯊꯣꯟꯅꯔꯤꯁꯦ ꯀꯔꯤꯝ ꯅꯠꯇꯦꯕ꯫ ꯁꯤꯂꯦꯕꯁꯀ ꯅꯥꯏꯗꯅ ꯂꯥꯏꯔꯤꯛꯀ ꯇꯝꯕ ꯅꯠꯇꯦꯕ꯫ ꯁꯥꯇ꯭ꯔ ꯃꯌꯥꯝꯁꯦ ꯄꯨꯜꯂꯞ ꯄꯨꯜꯂꯒ ꯀ꯭ꯋꯦꯁꯅꯤꯡ ꯇꯨꯒꯦꯗꯔ, ꯋꯥꯍꯪ ꯍꯪꯅꯁꯤ, ꯑꯟꯁꯔꯤꯡ ꯇꯨꯒꯦꯗꯔ, ꯄꯥꯎꯈꯨꯝ ꯄꯤꯅꯁꯤ, ꯑꯦꯟ ꯗꯤꯁꯀꯣꯚꯔꯤꯡ ꯇꯨꯒꯦꯗꯔ, ꯄꯨꯊꯣꯛꯁꯦ ꯍꯥꯏꯕ ꯄꯣꯠꯁꯦ ꯀꯩꯅꯣꯕ, ꯑꯗꯨꯒ ꯊꯕꯛ ꯇꯧꯁꯦ ꯍꯥꯏꯕꯅꯦꯕ꯫ ꯑꯩꯈꯣꯏꯒꯤꯁꯦ ꯆꯍꯤ 3 ꯁꯨꯖꯜꯂꯕꯅꯤꯅ ꯋꯥꯍꯪ ꯃꯌꯥꯝ ꯑꯃ ꯍꯪꯈ꯭ꯔꯦ, ꯄꯥꯎꯈꯨꯝ ꯃꯌꯥꯝ ꯑꯃ ꯐꯪꯈ꯭ꯔꯦ, ꯈꯪꯕ ꯌꯥꯕ ꯃꯌꯥꯝ ꯑꯃ ꯈꯪꯈ꯭ꯔꯦꯀꯣ꯫ ꯁꯤꯗ ꯑꯩꯈꯣꯏꯅ ꯁꯨꯝ ꯎꯔꯛꯄꯁꯤꯗ ꯊꯥꯔꯠ ꯃꯦ ꯊꯣꯛꯈ꯭ꯔꯦ, ꯑꯗꯒꯤ ꯑꯁꯤꯗ ꯁꯦꯀ꯭ꯌꯨꯔꯤꯇꯤꯒꯤ ꯑꯦꯗꯚꯥꯏꯖꯔ ꯑꯗꯨ ꯑꯗꯥ, ꯑꯗꯒꯤ ꯌꯨꯅꯤꯐꯥꯏ ꯀꯃꯥꯟꯒ ꯁꯤꯟꯗꯣꯛ ꯁꯤꯟꯖꯤꯟ ꯇꯧꯕ ꯈꯣꯠꯄꯗꯨ ꯇꯣꯛꯑꯣ꯫ ꯃꯔꯨꯑꯣꯏꯅ ꯑꯖꯤꯠ ꯗꯣꯕꯥꯜ ꯂꯥꯛꯑꯦ꯫ ꯑꯖꯤꯠ ꯗꯣꯕꯥꯜꯁꯤ ꯅꯦꯁꯅꯦꯜ ꯁꯦꯀ꯭ꯌꯨꯔꯤꯇꯤꯒꯤ ꯑꯦꯗꯚꯥꯏꯖꯔꯗ ꯇꯣꯞꯅꯤ, ꯆꯤꯞꯅꯤꯀꯣ꯫ ꯃꯥꯁꯤ ꯀꯦꯕꯤꯅꯦꯠ ꯔꯦꯡꯅꯤ꯫ ꯑꯗꯨꯒ ꯃꯥꯅ ꯗꯤꯜ ꯇꯧꯔꯤꯁꯤ, ꯃꯥ ꯀꯟꯁꯔꯟ ꯑꯣꯏꯔꯤꯁꯤ ꯑꯥꯔꯃꯤꯅꯦ, ꯑꯁꯥꯝ ꯔꯥꯏꯐꯜꯁꯅꯦ, ꯑꯗꯒꯤ IBꯅꯦ, NIAꯅꯦ, ꯃꯣꯏꯁꯨ ꯄꯨꯜꯂꯤꯅꯦꯕ꯫ ꯑꯗꯣ ꯃꯌꯥꯝꯁꯤ ꯋꯥꯔꯤ ꯁꯥꯟꯅꯔꯕ ꯃꯇꯨꯡꯗ ꯑꯩꯅ ꯈꯟꯕꯗ ꯐꯣꯔꯦꯟ ꯄꯣꯂꯤꯁꯤ ꯄ꯭ꯔꯣꯒ꯭ꯔꯥꯝ ꯑꯣꯏꯅ ꯌꯥꯜꯂꯛꯄꯗꯗꯤ ꯄ꯭ꯔꯥꯏꯝ ꯃꯤꯅꯤꯁꯇꯔꯒ ꯍꯣꯝ ꯃꯤꯅꯤꯁꯇꯔꯒꯅ ꯌꯥꯜꯂꯛꯀꯗꯣꯏꯅꯦꯕ꯫ ꯑꯗꯨꯗ ꯃꯥꯅ ꯄꯤꯕꯁꯤꯅꯦꯕ ꯌꯥꯠꯇꯣꯏꯁꯦ ꯄꯣꯂꯤꯁꯤ ꯁꯦꯝꯕꯗꯅ꯫ ꯑꯗꯣ ꯃꯥꯅ ꯑꯅꯤꯃꯛꯁꯤꯗ ꯍꯥꯏꯕꯁꯤꯅꯤ ꯃꯣꯏꯅ ꯂꯧꯗꯣꯏꯁꯨ꯫ ꯑꯗꯣ ꯍꯣꯝꯁꯨ ꯉꯥꯏꯔꯦ, ꯄ꯭ꯔꯥꯏꯝ ꯃꯤꯅꯤꯁꯇꯔ ꯉꯥꯏꯔꯦ, ꯀꯔꯤꯝ ꯈꯪꯄꯣꯟꯇꯦꯕ꯫ ꯀꯩꯗꯧꯔꯤꯅꯣ ꯀꯔꯤꯅꯣ ꯒꯥꯏꯁꯦ ꯈꯪꯄꯣꯟꯇꯦꯕ꯫ ꯁꯦꯀꯨꯔꯤꯇꯤꯒꯤ ꯃꯇꯥꯡꯁꯤꯗꯗꯤ, ꯅꯦꯁꯅꯦꯜ ꯁꯦꯀꯨꯔꯤꯇꯤ ꯃꯇꯥꯡꯁꯤꯗꯤꯀꯣ, ꯏꯟꯇꯔꯅꯦꯜ ꯗꯤꯁꯇꯔꯕꯦꯟꯁꯀꯤ ꯃꯇꯥꯡꯗꯗꯤ꯫ ꯑꯗꯨꯗ ꯌꯥꯠꯂꯝꯕ ꯄꯣꯠꯇꯨ ꯉꯁꯤ ꯐꯥꯎꯕ ꯂꯦꯞꯇꯅ ꯆꯠꯊꯔꯛꯄ ꯃꯥꯟꯕꯒꯤ ꯃꯑꯣꯡꯁꯤ ꯑꯗꯨꯝ ꯂꯩꯌꯦꯕ, ꯍꯣꯡꯗꯣꯛ ꯍꯣꯡꯖꯤꯟ ꯇꯧꯗꯕ ꯍꯥꯏꯇꯥꯔꯦ꯫ ꯑꯗ ꯍꯣꯡꯗꯣꯛ ꯍꯣꯡꯖꯤꯟ ꯇꯧꯗꯅ ꯆꯠꯊꯔꯛꯏꯕꯁꯤꯗ ꯃꯣꯏꯒꯤ ꯏꯟꯇꯔꯦꯁꯁꯤ ꯑꯩꯅ ꯁꯨꯝ ꯎꯕꯗ, ꯕꯦꯁꯤꯀꯦꯂꯤ ꯑꯁꯥꯝ ꯔꯥꯏꯐꯜꯒꯤ ꯃꯥꯒꯤ ꯃꯊꯧꯁꯨ ꯀꯥꯎꯟꯇꯔ ꯏꯟꯁꯔꯖꯦꯟꯁꯤ ꯅꯝꯕꯔ 1ꯅꯤꯗꯅ꯫ ꯕꯣꯔꯗꯔ ꯉꯥꯛꯄ, ꯀꯥꯎꯟꯇꯔ ꯏꯟꯁꯔꯖꯦꯟꯁꯤ, ꯁ꯭ꯇꯦꯠꯀꯤ ꯑꯦꯗꯃꯤꯅꯤꯁꯇ꯭ꯔꯦꯁꯟꯗ ꯃꯇꯦꯡ ꯄꯥꯡꯕ, ꯁ꯭ꯇꯦꯠ ꯑꯦꯗꯃꯤꯅꯤꯁꯇ꯭ꯔꯦꯁꯟꯗ ꯃꯇꯦꯡ ꯁꯨꯡꯄꯥꯡ ꯄꯥꯡꯗ꯭ꯔꯦ꯫ ꯑꯗꯨꯒ ꯕꯣꯔꯗꯔꯁꯨ ꯑꯝꯇ ꯏꯟꯊꯤ ꯅꯨꯡꯉꯥꯏ ꯉꯥꯛꯇ꯭ꯔꯦ꯫ ꯑꯗꯨꯒ ꯀꯥꯎꯟꯇꯔ ꯏꯟꯁꯔꯖꯦꯟꯁꯤꯒꯤ ꯄꯣꯠꯁꯤꯃꯗꯤ ꯌꯥꯝ ꯐꯖꯅ ꯇꯧꯏ꯫ ꯑꯗ ꯃꯣꯏꯒꯤ ꯃꯅꯨꯡꯒꯤ ꯄ꯭ꯂꯥꯅꯤꯡꯗ 2026ꯁꯤꯗ ꯇꯝꯄꯥꯛ ꯂꯣꯏꯁꯤꯜꯂꯒ 2029ꯗ ꯄꯨꯂꯞ ꯂꯣꯏꯁꯤꯟꯕ ꯍꯥꯏꯁꯤꯗ ꯃꯅꯤꯄꯨꯔꯁꯦ ꯑꯅꯤ ꯊꯣꯛꯅ ꯇꯧꯗꯣꯏꯅꯦꯕ꯫ ꯃꯅꯨꯡꯒꯤ ꯑꯃ, ꯃꯄꯥꯟꯒꯤ ꯑꯃ꯫ ꯃꯅꯨꯡꯒꯤꯁꯤ ꯂꯣꯏꯔꯕꯒꯨꯝꯕꯅꯤ, ꯃꯄꯥꯟꯒꯤ ꯍꯧꯔꯛꯏꯅꯦꯕ꯫ ꯃꯄꯥꯟꯒꯤ ꯍꯥꯏꯁꯤꯅꯦꯕ ꯆꯤꯡꯒꯤꯁꯤꯡꯁꯦ꯫ ꯑꯗꯨꯅ ꯆꯤꯡꯒꯤꯁꯤ ꯍꯧꯔꯛꯄ ꯃꯇꯝꯗ ꯆꯣꯔꯣꯗꯒꯤ ꯍꯧꯔꯤꯁꯦ, ꯆꯣꯔꯣꯗꯒꯤ, ꯂꯤꯇꯥꯟꯗꯒꯤ ꯍꯧꯈꯤꯕꯗꯨ ꯆꯣꯔꯣꯒꯤ ꯀꯩꯀꯩꯁꯨ ꯃꯔꯤ ꯃꯔꯤ ꯂꯥꯛꯏꯗꯅ꯫ ꯁꯤꯗ ꯁꯤꯒꯤ ꯀꯩꯅꯣꯁꯦ, ꯏꯟꯇꯔꯅꯦꯜ ꯗꯤꯁꯇꯔꯕꯦꯟꯁ ꯑꯃ ꯂꯩꯕꯁꯦ ꯁꯨꯛꯂꯦꯞ ꯂꯦꯞꯍꯜꯂꯣꯏꯕ꯫ ꯃꯔꯝꯗꯤ ꯀꯩꯅꯣꯗ, ꯁꯤ ꯍꯦꯛ ꯂꯦꯞꯄꯗ ꯗꯦꯜꯂꯤꯒꯤ ꯂꯩꯉꯥꯛ ꯈꯨꯠ ꯊꯤꯡꯖꯤꯜꯂꯒ ꯂꯩꯉꯥꯛꯄꯁꯨ ꯌꯥꯗꯦꯕ꯫ ꯑꯗꯨꯒ so long as internal disturbance ꯂꯩꯔꯗꯤ, ꯃꯣꯏ ꯑꯟꯗꯤꯀ꯭ꯂꯦꯌꯔ ꯏꯃꯔꯖꯦꯟꯁꯤꯁꯨ ꯑꯗꯨꯝ ꯂꯩꯕ ꯌꯥꯏꯑꯕ꯫ ꯍꯧꯖꯤꯛꯁꯦ ꯍꯣꯝꯁꯤ 100% ꯗꯦꯜꯂꯤꯅ ꯄꯥꯏꯕꯗꯧꯅ ꯄꯥꯏꯔꯤꯁꯤ, ꯇꯁꯦꯡꯅ ꯍꯥꯏꯔꯒꯗꯤ ꯁꯤꯗ ꯀꯩꯒꯨꯝꯕ ꯁꯨꯄ꯭ꯔꯤꯝ ꯀꯣꯔꯠꯇ ꯆꯠꯂꯦ ꯈꯜꯂꯨꯅꯦ, ꯑꯗꯩ ꯁ꯭ꯇꯦꯠꯀꯤꯁꯨ ꯀꯟꯅ ꯇꯧꯔꯦ ꯈꯜꯂꯣꯅꯦ, ꯁ꯭ꯇꯦꯠꯀꯤ ꯂꯩꯉꯥꯛꯄꯁꯤꯡꯅꯁꯨ ꯌꯥꯝꯅ ꯍꯩꯁꯤꯡꯅ ꯌꯦꯠꯅꯗꯅ ꯇꯧꯔꯦ ꯈꯜꯂꯣꯅꯦ, ꯑꯗꯨꯗ ꯑꯗꯨꯝ ꯍꯥꯏꯔꯛꯀꯅꯦꯕ꯫ ꯕꯤꯔꯦꯟꯒꯤ ꯃꯇꯝꯗꯁꯨ ꯀꯥ ꯍꯦꯟꯅ ꯏꯟꯇꯔꯅꯦꯜ ꯗꯤꯁꯇꯔꯕꯦꯟꯁ ꯂꯩ꯫ ꯑꯗꯣ ꯄ꯭ꯔꯁꯤꯗꯦꯟ ꯔꯨꯜ ꯃꯇꯝꯗ ꯅꯣꯡꯃꯩ ꯁꯤꯡꯒꯜ ꯀꯥꯞꯇꯦ꯫ ꯑꯗꯨꯒ ꯈꯦꯝꯆꯥꯟꯅ ꯄꯥꯏꯕ ꯃꯇꯨꯡꯗꯒꯤꯁꯨ ꯏꯔꯥꯡ ꯑꯗꯨꯝ ꯂꯩ꯫ ꯑꯗꯨ ꯑꯣꯏꯔꯗꯤ ꯗꯦꯜꯂꯤꯅ ꯄꯥꯏꯕꯅ ꯐꯕ꯭ꯔꯥ ꯍꯥꯏ ꯈꯟꯗꯅ, ꯗꯦꯜꯂꯤꯅ ꯂꯣꯏ ꯄꯥꯏꯁꯤꯜꯂꯤꯅꯦꯅ ꯍꯥꯏꯕꯗ ꯖꯁꯇꯤꯐꯥꯏ ꯇꯧꯋꯦꯕ꯫ ꯑꯗꯨꯒꯤ ꯖꯁꯇꯤꯐꯥꯏ ꯇꯧꯅꯅꯕ ꯍꯣꯠꯅꯕꯗ ꯉꯁꯥꯏꯒꯤ ꯃꯣꯏꯒ ꯃꯇꯝ ꯁꯥꯡꯅ ꯃꯣꯏꯒꯤꯗꯃꯛꯇ ꯑꯟꯗꯤꯀ꯭ꯂꯔ ꯔꯦꯖꯤꯃꯦꯟ ꯑꯣꯏꯅ ꯂꯩꯖꯔꯤꯕ, ꯂꯥꯎꯗꯤ ꯂꯥꯎꯊꯣꯛꯇꯕ, ꯕꯇꯥꯂꯤꯌꯟ ꯁꯦꯝꯖꯔꯒ ꯂꯩꯔꯤꯕ ꯀꯨꯀꯤꯒꯤ ꯀꯥꯗꯔ ꯃꯌꯥꯝꯁꯦ, ꯍꯥꯏꯗꯤ ꯁꯨꯗ ꯂꯩꯔꯤꯕ ꯃꯌꯥꯝꯁꯦ, ꯁꯨꯁꯤ ꯑꯦꯕ꯭ꯔꯣꯒꯦꯠ ꯇꯧꯕ ꯑꯩꯈꯣꯏ ꯌꯥꯝ ꯄꯥꯝꯃꯤ꯫ ꯃꯅꯤꯄꯨꯔꯒꯤ ꯃꯔꯨꯑꯣꯏꯅ ꯃꯁꯤꯡ ꯌꯥꯝꯈ꯭ꯔꯕ ꯆꯤꯡꯒꯤ ꯅꯥꯒꯥ ꯏꯆꯤꯟ ꯏꯅꯥꯎꯁꯨ ꯄꯥꯝꯃꯤ, ꯑꯗ ꯃꯩꯇꯩ ꯏꯆꯤꯟ ꯏꯅꯥꯎꯁꯨ ꯄꯥꯝꯃꯤ, ꯂꯥꯎꯗꯅꯁꯨ ꯂꯥꯛꯏ, ꯐꯣꯡꯗꯣꯛꯇꯅꯁꯨ ꯐꯣꯡꯗꯣꯛꯏꯀꯣ꯫ ꯑꯗꯨꯕꯨ ꯂꯥꯜꯄꯥ ꯁꯨꯛꯇꯧꯃꯛ ꯇꯧꯕꯒꯤ ꯇꯧꯗꯗꯅ, ꯑꯗꯨꯒꯤ ꯃꯍꯨꯠꯇ 2025ꯇꯁꯨ ꯁꯦꯀ꯭ꯌꯨꯔꯤꯇꯤ ꯔꯤꯚ꯭ꯌꯨ ꯇꯧꯃꯤꯟꯅꯩ꯫ ꯑꯗꯨꯗ ꯃꯔꯨꯑꯣꯏꯅ UPF KNO ꯌꯥꯎꯏ꯫ ꯑꯗꯩ ꯍꯟꯗꯛꯁꯨ ꯏꯀꯨꯏ ꯀꯨꯏꯗꯅ 2026ꯀꯤ ꯑꯦꯄ꯭ꯔꯤꯜꯒꯤ ꯇꯥꯡ 30ꯗ ꯇꯧꯏ꯫ ꯈ꯭ꯋꯥꯏꯗꯒꯤ ꯉꯟꯕ ꯂꯦꯇꯦꯁꯅꯤꯀꯣ꯫ ꯑꯗꯨꯗ ꯌꯥꯅꯔꯤꯕ ꯁꯤꯒꯅꯦꯇꯔꯤ ꯑꯣꯏꯗꯅ ꯁꯣꯏ ꯇꯧꯅꯔꯝꯃꯤꯗꯨ ꯄꯤꯔꯤ ꯃꯌꯥꯝꯗꯨꯕꯨ ꯇꯧꯔꯗꯤ ꯁꯥꯟꯇꯤꯗꯤ ꯅꯍꯥꯟ ꯑꯣꯏꯔꯅꯦꯕ꯫ ꯆꯨꯝꯅꯁꯦ ꯃꯌꯥꯝꯁꯦ ꯋꯥꯔꯧꯅꯤ ꯀꯥꯏꯅ ꯃꯌꯥꯝꯒꯤ ꯈꯔ ꯑꯥꯏ ꯋꯥꯁ ꯍꯥꯏꯇꯥꯔꯦꯅꯦ, ꯍꯥꯏꯋꯦ ꯍꯥꯡꯗꯣꯛꯄ, ꯑꯗꯒꯤꯗꯤ ꯚꯥꯏꯂꯦꯟ ꯑꯦꯛꯇꯤꯚꯤꯇꯤꯁ ꯇꯧꯗꯕ, ꯑꯗꯒꯤ ꯑꯦꯛꯁꯇꯣꯔꯁꯟ ꯇꯧꯗꯕ, ꯃꯣꯏ ꯃꯔꯛꯇ ꯏꯂꯤꯒꯦꯜ ꯏꯃꯤꯒ꯭ꯔꯦꯟꯠꯁ ꯌꯥꯎꯔꯝꯕꯗꯤ ꯗꯤꯄꯣꯔꯠ ꯇꯧꯕ, ꯀꯩꯅꯣ ꯐꯖꯈ꯭ꯔꯦꯕ ꯄꯤꯔꯤ ꯃꯌꯥꯝꯁꯦꯀꯣ꯫ ꯑꯗꯨ ꯃꯌꯥꯝꯗꯨꯕꯨ ꯇꯧꯔꯝꯃꯗꯤ ꯀꯔꯤꯝ ꯅꯠꯇꯦꯕ꯫ ꯑꯗꯨꯅ ꯍꯧꯖꯤꯛꯁꯨ ꯉꯥꯏꯅ ꯍꯧꯖꯤꯛꯁꯨ ꯁꯨꯒꯤ ꯂꯩꯔꯤꯕ ꯄꯣꯠꯁꯤꯡꯁꯤ ꯊꯑꯣꯏꯅ ꯒ꯭ꯔꯥꯎꯟ ꯔꯨꯜꯁꯤ ꯐꯖꯅ ꯉꯥꯛꯑ ꯆꯠꯀꯥꯟꯗ ꯁꯥꯟꯇꯤꯗꯤ ꯑꯗꯨꯝ ꯃꯧꯑꯣꯏꯔꯕ ꯄꯣꯠ ꯑꯃꯅꯦꯕ꯫ ꯑꯗꯨꯒ ꯅꯟ ꯁꯨꯒꯤ ꯂꯩꯔꯤꯕ ꯃꯌꯥꯝꯁꯤꯡꯁꯤꯅ, ꯁꯤꯁꯨ ꯑꯩꯈꯣꯏꯅ ꯍꯧꯖꯤꯛ ꯀꯨꯏꯔꯀꯥꯟꯗ ꯈꯪꯉꯛꯏꯁꯤ, ꯁꯨꯗ ꯂꯩꯕ ꯀꯥꯡꯕꯨꯁꯤꯡꯁꯤ 2005ꯇꯒꯤ ꯉꯁꯤꯐꯥꯎꯗ ꯆꯍꯤ ꯁꯥꯡꯈ꯭ꯔꯕꯁꯤꯗ ꯀꯥꯗꯔ ꯑꯣꯏꯅ ꯂꯥꯛꯏꯁꯤꯡꯁꯦ ꯅꯣꯡꯃꯩ ꯀꯥꯞꯄ ꯑꯝꯇ ꯉꯝꯃꯝꯃꯔꯣꯏꯕ, ꯑꯍꯟꯁꯨ ꯂꯣꯏ ꯑꯣꯏꯔꯝꯃꯅꯦꯕ꯫ ꯑꯗꯨꯗ ꯑꯅꯧꯕ ꯅꯍꯥ ꯃꯌꯥꯝ ꯑꯃ ꯈꯨꯠꯂꯥꯏ ꯁꯣꯐꯤꯁꯇꯤꯀꯦꯇꯦꯠ ꯃꯌꯥꯝ ꯄꯥꯏ ꯄꯥꯏ ꯂꯥꯛꯏꯁꯤꯁꯨ ꯁꯨꯗ ꯂꯩꯔꯤꯕꯁꯤꯡꯗꯨꯒꯤ ꯑꯃꯨꯛ ꯄ꯭ꯔꯣꯛꯁꯤ ꯒ꯭ꯔꯨꯞ ꯑꯃ ꯁꯦꯝꯕꯒꯤ ꯄꯣꯠꯇꯨꯅꯦꯕ ꯂꯥꯛꯏꯁꯦ꯫ ꯑꯗꯣ ꯍꯧꯖꯤꯛ ꯀꯔꯤ ꯇꯧꯔ ꯐꯒꯗꯒꯦ, ꯑꯗꯨ ꯇꯧꯒꯦꯅ ꯇꯧꯕꯁꯤꯗ ꯃꯥꯒꯤ ꯌꯥꯝ ꯂꯩꯅꯤ ꯈꯜꯂꯦ ꯑꯩꯅ꯫ ꯀꯩꯅꯣꯗ UPFꯇ KNOꯗ ꯌꯥꯎꯔꯤꯕ ꯃꯔꯨ ꯑꯣꯏꯈ꯭ꯔꯕ ꯍꯧꯖꯤꯛ ꯁꯤꯗ ꯏꯟꯚꯣꯜꯚꯃꯦꯟ ꯆꯥꯎꯅ ꯆꯥꯎꯅ ꯂꯩꯔꯤꯕꯁꯦ ꯖꯦꯅꯦꯚꯥ ꯀꯣꯜ ꯁꯤꯒꯅꯦꯇꯔꯤ ꯑꯣꯏꯕꯅꯦꯕ꯫ ꯖꯦꯅꯦꯚꯥ ꯀꯣꯜꯁꯤ ꯁꯤꯒꯅꯦꯇꯔꯤ ꯑꯣꯏꯕꯗ ꯃꯣꯏ ꯀꯟꯗꯤꯁꯟ ꯃꯌꯥꯝ ꯄꯤꯔꯤꯕꯅꯦꯕ꯫ ꯑꯉꯥꯡ ꯔꯤꯀ꯭ꯔꯨꯠ ꯇꯧꯗꯕ, ꯅꯨꯄꯤ ꯑꯉꯥꯡꯗ ꯔꯦꯞ ꯇꯧꯗꯕ, ꯑꯗꯒꯤ ꯏꯅꯣꯁꯦꯟ ꯄ꯭ꯔꯖꯥ ꯁꯣꯛꯍꯟꯗꯕ ꯈꯣꯠꯍꯟꯗꯕ ꯍꯥꯏꯅ ꯃꯥꯏ ꯑꯩꯈꯣꯏ ꯑꯇꯣꯞꯄ ꯂꯥꯜꯍꯧꯕꯁꯤꯡꯅ ꯀꯃꯟ ꯑꯥꯔꯇꯤꯀꯜ 3 ꯖꯦꯅꯦꯚꯥ ꯀꯟꯚꯦꯟꯁꯟ ꯇꯧꯕꯗꯣ, ꯑꯗꯨꯃꯥꯏꯅ ꯖꯦꯅꯦꯚꯥ ꯀꯣꯜꯁꯤ ꯇꯧꯔꯤꯅꯦꯕ꯫ ꯑꯗꯣ ꯃꯁꯤ ꯁꯣꯏꯗꯅꯃꯛꯀꯤ ꯃꯁꯤ ꯑꯩ ꯊꯤꯒꯠꯅꯔꯛꯈꯤꯅꯦ ꯈꯜꯂꯦꯕ꯫ ꯑꯗꯨꯒ ꯑꯃꯔꯣꯝꯗ ꯉꯁꯥꯏꯒꯤ ꯌꯥꯝ ꯀꯥꯟꯅꯔꯤꯁꯤꯅ ꯉꯁꯥꯏ ꯍꯥꯏꯕꯤꯕ ꯑꯩꯈꯣꯏꯒꯤ ꯉꯔꯥꯡꯃꯩ, ꯑꯣꯖꯥ ꯉꯔꯥꯡꯃꯩꯅꯁꯨ ꯍꯥꯏꯕꯤꯕꯗꯣ, ꯑꯥꯔꯝ ꯐꯣꯔꯁꯦꯁ ꯁ꯭ꯄꯦꯁꯦꯜ ꯄꯥꯋꯔ ꯑꯦꯛ ꯂꯩꯔꯤꯉꯩꯗ ꯆꯠꯊꯈꯤꯕ ꯃꯌꯥꯝꯁꯤꯡꯁꯤ ꯏꯟꯇꯔꯅꯦꯁꯅꯦꯜ ꯀꯝꯃꯨꯅꯤꯇꯤꯁꯀꯤ ꯌꯥꯝ ꯀꯟꯕ ꯄ꯭ꯔꯦꯁꯔ ꯂꯩꯕ ꯏꯟꯗꯤꯌꯥꯗ꯫ ꯌꯥꯝ ꯊꯤ ꯂꯩꯈ꯭ꯔꯖꯥꯠꯅꯤ꯫ ꯃꯣꯏ ꯑꯇꯩꯅ ꯍꯥꯏꯕꯁꯤꯡꯗꯣ ꯂꯧꯔꯝꯗ꯭ꯔꯗꯤ ꯁꯦꯡꯁꯟꯒ ꯂꯣꯏ ꯇꯧꯔꯛꯄ ꯌꯥꯔꯤ ꯄꯣꯠꯅꯤ꯫ ꯑꯗꯨꯗ ꯍꯧꯖꯤꯛꯇꯤ ꯌꯥꯝ ꯅꯨꯡꯉꯥꯏꯔꯤꯁꯤ ꯑꯥꯔꯃꯤꯅ ꯀꯔꯤꯝ ꯇꯧꯗ꯭ꯔꯕꯒꯨꯝꯕꯅꯦꯕ꯫ ꯑꯗꯨ ꯃꯣꯏꯒꯤ ꯇꯣꯉꯥꯟꯅ ꯑꯃ ꯁꯦꯝꯃꯒ, ꯉꯁꯥꯏꯒꯤ ꯑꯩꯈꯣꯏꯅ ꯄ꯭ꯔꯣꯛꯁꯤ ꯍꯥꯏꯁꯦ, ꯑꯗꯨ ꯒ꯭ꯔꯨꯞ ꯑꯃ ꯁꯦꯝꯃꯒ ꯈꯨꯠꯂꯥꯏ ꯐꯖ ꯐꯖꯅ ꯄꯥꯏꯍꯜꯂꯒ, ꯑꯋꯥꯠꯄꯉꯩ ꯂꯣꯏ ꯄꯤꯔꯒ, ꯃꯣꯏ ꯇꯧꯅꯤꯡ ꯇꯧꯅꯤꯡ ꯇꯧꯍꯜꯂꯒ, ꯃꯣꯏꯒꯤ ꯃꯍꯨꯠꯇꯨ ꯑꯃꯗꯨꯅ ꯁꯨꯝ ꯇꯧꯔꯒ ꯂꯩꯕꯅꯦꯕ꯫ ꯑꯗꯨꯅ ꯁꯣꯝꯗ ꯀꯅꯥꯒꯨꯝꯕ ꯇꯥꯏꯁꯜꯂꯁꯨ, "ꯑꯦ, ꯀꯝꯃꯨꯅꯤꯇꯤ ꯃꯁꯦꯟꯅꯤ, ꯍꯥꯟꯅꯗꯒꯤ ꯑꯗꯨꯝ ꯆꯠꯊꯅꯔꯒ ꯂꯥꯛꯄ ꯄꯣꯠꯅꯤ, ꯁꯤꯗꯤ ꯃꯣꯏꯒꯤꯗꯤ ꯑꯗꯨꯝ ꯁꯤ ꯑꯗꯨꯝ ꯌꯨꯖꯨꯋꯦꯂꯤ ꯇꯧ ꯂꯩꯔꯕ ꯄꯣꯠꯅꯤ" ꯒ ꯍꯥꯏꯔꯒꯗꯤ ꯉꯁꯥꯏ ꯄꯣꯠꯇꯨ ꯍꯟꯊꯩꯗꯅ꯫ ꯑꯗꯣ ꯁꯤꯒꯤ ꯁꯨꯃꯥꯏꯅ ꯂꯥꯛꯄꯒꯤ ꯁꯥꯟꯅꯔꯤꯕ ꯒꯦꯝ ꯄ꯭ꯂꯥꯟꯁꯦ, ꯃꯁꯤ ꯉꯔꯥꯡ ꯑꯩꯈꯣꯏꯒꯤ ꯂꯥꯜꯄꯥꯜ ꯑꯩꯈꯣꯏꯅ ꯌꯥꯝ ꯅꯨꯡꯉꯥꯏꯇꯕꯁꯤꯀꯣ, ꯍꯥꯏꯔꯤꯕ ꯃꯌꯥꯝꯁꯤ ꯃꯅꯤꯄꯨꯔ ꯃꯤꯌꯥꯝꯅ ꯂꯣꯏ ꯈꯪꯉꯦꯕ, ꯄ꯭ꯔꯖꯥꯅ ꯂꯣꯏ ꯈꯪꯉꯤ, ꯃꯩꯔꯥ ꯄꯥꯏꯕꯤꯅꯕꯨ ꯈꯪꯉꯤ꯫ ꯑꯗꯣ ꯍꯧꯖꯤꯛ ꯂꯥꯛꯏꯕ ꯗꯥꯏꯃꯦꯟꯁꯟꯗꯤ ꯃꯤꯅꯔꯦꯜꯒꯤꯁꯨ ꯄ꯭ꯔꯣꯕ꯭ꯂꯦꯝ ꯂꯩꯁꯜꯂꯛꯏꯀꯣ꯫ ꯑꯗꯒꯤ ꯌꯨꯔꯣꯄꯤꯌꯟ ꯌꯨꯅꯤꯌꯟꯒ ꯏꯟꯗꯤꯌꯥꯒ ꯉꯔꯥꯡ ꯅꯍꯥꯟ ꯀꯨꯏ ꯀꯨꯏꯗꯅ ꯐ꯭ꯔꯤ ꯇ꯭ꯔꯦꯗ ꯑꯦꯒ꯭ꯔꯤꯃꯦꯟꯒ ꯇꯧꯕꯗꯨꯗ ꯊꯝꯃꯛꯏꯕ ꯃꯤꯠꯌꯦꯡꯁꯤ ꯑꯋꯥꯡ ꯅꯣꯡꯄꯣꯛ ꯂꯣꯏ ꯊꯝꯃꯛꯏꯅꯦꯕ꯫ ꯑꯗꯨꯅ ꯁꯤꯖꯤꯟꯅꯔꯤꯕ ꯕꯐꯔ ꯖꯣꯟ ꯑꯣꯏꯒꯦꯔꯥ, ꯑꯗꯒꯤ ꯈꯠꯅꯍꯜꯂꯤꯕꯁꯤ ꯑꯣꯏꯒꯦꯔꯥ, ꯀꯥꯡꯕꯨ ꯑꯃꯗ ꯃꯤꯌꯥꯝꯁꯤ ꯗꯥꯏꯚꯔꯁꯟ ꯇꯧꯔꯒ ꯀꯔꯤꯒꯨꯝꯕ ꯑꯃ ꯇꯧꯕꯒꯤ ꯄ꯭ꯂꯥꯟ ꯇꯧꯕ ꯃꯥꯟꯕꯁꯨ ꯌꯥꯝ ꯂꯩ꯫ ꯑꯗꯨꯒ ꯀꯂꯥꯗꯥꯟ ꯄ꯭ꯔꯣꯖꯦꯛꯁꯨ ꯅꯦꯛꯁ ꯌꯔꯗꯅꯦꯕ ꯁꯪꯒꯥꯗꯣꯏꯁꯦ꯫ ꯑꯗꯨꯅ ꯁꯤ ꯃꯌꯥꯝꯁꯤꯡꯁꯤ ꯁꯨꯝ ꯀꯔꯤ ꯍꯥꯏꯅꯤ, ꯂꯪꯁꯤ ꯃꯆꯤꯟ ꯁꯨꯝ ꯄꯨꯟꯕꯗꯧꯅ ꯍꯦꯟꯖꯜꯍꯟꯅꯕ, ꯅꯩꯁꯜꯂꯒ ꯁꯦꯝꯕꯗꯧꯅ ꯇꯧꯕ ꯑꯃ ꯂꯥꯛꯄꯁꯦ, ꯃꯁꯤꯗꯤ ꯊꯑꯣꯏꯅ ꯊꯑꯣꯏꯅ ꯗꯤꯖꯥꯏꯟ ꯇꯧꯕꯅꯦꯕ꯫ ꯑꯣꯀꯦ, ꯊꯥꯒꯠꯆꯔꯤ ꯑꯣꯖꯥ ꯙꯔꯃꯕꯤꯔ꯫ ꯑꯩ ꯃꯊꯪ ꯔꯥꯎꯟꯁꯤ ꯑꯣꯖꯥ ꯅꯕꯀꯤꯁꯣꯔ ꯂꯥꯛꯁꯤ꯫ ꯑꯣꯖꯥ ꯅꯕꯀꯤꯁꯣꯔ, ꯑꯣꯖꯥꯗꯤ ꯃꯇꯝ ꯀꯨꯏꯅ ꯁꯤꯁꯇꯦꯝꯁꯤꯗꯁꯨ ꯕ꯭ꯌꯨꯔꯣꯀ꯭ꯔꯦꯠ ꯑꯣꯐꯤꯁꯥꯔ ꯑꯃ ꯑꯣꯏꯅ, ꯆꯤꯐ ꯁꯦꯀ꯭ꯔꯦꯇꯔꯤ ꯑꯣꯏꯅ ꯊꯕꯛ ꯄꯨꯕꯤꯔꯝꯕꯅꯤ꯫ ꯑꯗꯨꯅ ꯏꯟꯗꯤꯌꯥ ꯒꯚꯔꯟꯃꯦꯟꯠꯅ ꯇꯧꯔꯤꯕ ꯄꯣꯂꯤꯁꯤ, ꯑꯗꯣ ꯃꯅꯤꯄꯨꯔꯗ ꯌꯦꯡꯂꯤꯕ ꯃꯤꯠꯌꯦꯡ, ꯑꯗꯨꯒ ꯍꯧꯖꯤꯛ ꯍꯧꯖꯤꯛ ꯂꯩꯔꯤꯕ ꯁ꯭ꯇꯦꯠ ꯒꯚꯔꯟꯃꯦꯟꯠꯁꯤꯅ ꯂꯧꯔꯤꯕ ꯁ꯭ꯇꯦꯟ, ꯑꯗꯨꯒ ꯃꯤꯌꯥꯝꯅ ꯄꯥꯝꯂꯤꯕ, ꯁ꯭ꯇꯦꯠꯀꯤ ꯃꯤꯌꯥꯝꯅ ꯄꯥꯝꯂꯤꯕ, ꯑꯗꯨꯒ ꯋꯥꯐꯝ, ꯗꯤꯃꯥꯟꯁꯤꯡ ꯈꯪꯕꯤꯔꯒ ꯂꯩꯔꯕꯅꯤ ꯑꯣꯜꯔꯦꯗꯤ ꯑꯣꯖꯥ꯫ ꯑꯗꯣ ꯍꯧꯖꯤꯛꯁꯤ ꯃꯅꯤꯄꯨꯔ ꯁ꯭ꯇꯦꯠꯀꯤ ꯃꯔꯨꯑꯣꯏꯅ ꯍꯣꯝꯁꯤ ꯁꯦꯟꯇꯔꯅ ꯄꯥꯏꯁꯤꯟꯕꯒꯤ ꯄꯣꯠ ꯑꯃ ꯂꯩ꯫ ꯍꯧꯖꯤꯛ ꯃꯁꯥꯒꯤ ꯁ꯭ꯇꯦꯠꯀꯤ ꯁꯕꯖꯦꯛ ꯑꯃ ꯑꯣꯏꯖ ꯇꯥꯔꯒꯁꯨ, ꯂꯣ ꯑꯦꯟ ꯑꯣꯔꯗꯔ, ꯄꯕ꯭ꯂꯤꯛ ꯑꯣꯔꯗꯔꯁꯤ ꯁ꯭ꯇꯦꯠꯅ ꯃꯄꯨꯡ ꯐꯥꯅ ꯇꯧꯕ ꯉꯝꯗꯕꯒꯤ ꯄꯣꯠ ꯑꯃ ꯂꯩꯔꯤ ꯍꯥꯏꯕ ꯋꯥꯐꯝ ꯑꯃ ꯃꯤꯌꯥꯝꯅ ꯑꯗꯨꯝ ꯉꯥꯡꯅꯔꯤ꯫ ꯏꯚꯟ ꯌꯨꯅꯤꯐꯥꯏꯠ ꯀꯃꯥꯟꯁꯨ ꯍꯧꯖꯤꯛꯁꯤ ꯃꯌꯦꯛ ꯁꯦꯡꯗꯕꯒꯤ ꯄꯣꯠ ꯑꯃ ꯑꯗꯨꯃꯛ ꯂꯩꯕꯒꯤ ꯄꯣꯠ ꯑꯃ ꯂꯩꯔꯤ꯫ ꯑꯗꯨꯅ ꯃꯅꯤꯄꯨꯔꯗ ꯁ꯭ꯇꯦꯠ ꯒꯚꯔꯟꯃꯦꯟꯠ ꯑꯃ ꯂꯩ ꯍꯥꯏ ꯇꯥꯔꯒꯁꯨ, ꯀꯦꯕꯤꯅꯦꯠ ꯃꯤꯅꯤꯁꯇꯔ ꯂꯩ ꯍꯥꯏꯕ ꯇꯥꯔꯒꯁꯨ ꯃꯄꯨꯡ ꯐꯥꯅ ꯃꯥꯒꯤ ꯁ꯭ꯇꯦꯠꯀꯤ ꯇꯧꯐꯝ ꯊꯣꯛꯄ ꯗ꯭ꯌꯨꯇꯤ ꯑꯦꯟ ꯔꯦꯁꯄꯣꯟꯁꯤꯕꯤꯂꯤꯇꯤꯁꯤ ꯄꯥꯡꯊꯣꯛꯄ ꯉꯝꯗꯕꯗꯨꯅ ꯃꯔꯝ ꯑꯣꯏꯔꯒ ꯍꯥꯏꯔꯤꯕ ꯏꯁꯨꯁꯤꯡꯁꯤ ꯃꯊꯪ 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 ꯊꯣꯔꯛꯄꯒꯤ ꯄꯣꯠ ꯑꯃ ꯎꯏꯌꯦꯅ, ꯑꯗꯨ ꯊꯣꯛꯄꯅꯦꯅ ꯂꯧꯕ꯭ꯔꯣ ꯑꯣꯖꯥ? ꯀꯃꯥꯏꯅ ꯊꯝꯕꯤꯅꯤꯡꯉꯤ ꯑꯣꯖꯥ? ꯑꯣꯖꯥ ꯅꯣꯕꯤꯁ꯫ ꯀꯩꯅꯣꯁꯦ, ꯂꯥꯜꯄꯥꯜ, ꯂꯩꯕꯥꯛ ꯉꯥꯛꯄ ꯍꯥꯏꯁꯦ ꯀꯣꯟꯁꯇꯤꯇ꯭ꯌꯨꯁꯟ ꯑꯣꯐ ꯏꯟꯗꯤꯌꯥꯒꯤ ꯃꯈꯥꯗ ꯉꯥꯛꯀꯗꯧꯔꯤꯅꯤ, ꯅꯠꯇ꯭ꯔꯥ? ꯀꯣꯟꯁꯇꯤꯇ꯭ꯌꯨꯁꯟꯁꯤꯅ ꯃꯌꯦꯛ ꯁꯦꯡꯅ ꯉꯁꯥꯏꯒꯤ ꯄꯋꯥꯔꯁ ꯑꯦꯟ ꯐꯪꯁꯟꯁꯦ ꯁ꯭ꯇꯦꯠꯅ ꯇꯧꯒꯗꯕ, ꯁꯦꯟꯇꯔꯅ ꯇꯧꯒꯗꯕ ꯍꯥꯏꯁꯦ ꯐꯖꯅ ꯈꯥꯏꯗꯣꯛꯇꯨꯅ ꯂꯩꯔꯕꯅꯤ ꯍꯥꯏꯔꯤꯕ꯫ ꯃꯁꯤ ꯑꯩꯈꯣꯏꯒꯤ ꯃꯤꯅꯤꯁꯇꯔꯁꯤꯡ, MLAꯁꯤꯡꯅ ꯀꯣꯟꯁꯇꯤꯇ꯭ꯌꯨꯁꯟ ꯄꯥꯗ꯭ꯔꯒꯗꯤ ꯃꯣꯏ ꯈꯪꯉꯝꯗꯕ ꯌꯥꯏ꯫ ꯈꯤꯇꯪ ꯄꯥꯔꯒꯗꯤ ꯁ꯭ꯇꯦꯠꯀꯤ ꯃꯊꯧꯅ ꯀꯔꯤꯅꯣ, ꯁꯦꯟꯇꯔꯒꯤ ꯃꯊꯧꯅ ꯀꯔꯤꯅꯣ, ꯁꯦꯟꯇꯔꯅ ꯂꯦꯖꯤꯁꯂꯦꯠ ꯇꯧꯕ ꯌꯥꯕ, ꯑꯗꯩ ꯁ꯭ꯇꯦꯠꯅ ꯂꯦꯖꯤꯁꯂꯦꯠ ꯇꯧꯕ ꯌꯥꯕ, ꯑꯦꯛꯖꯤꯀ꯭ꯌꯨꯇꯤꯚ ꯄꯋꯥꯔꯗꯨꯁꯨ ꯉꯁꯥꯏꯒꯤ ꯂꯦꯖꯤꯁꯂꯦꯇꯤꯚ ꯄꯋꯥꯔꯗꯨꯒ ꯃꯗꯨꯒꯤ ꯂꯩꯔꯤꯕ ꯁꯕꯖꯦꯛꯁꯤꯡꯗꯣ ꯑꯣꯚꯔꯂꯦꯄꯤꯡ ꯑꯣꯏꯕ ꯀꯥꯏꯅ ꯃꯌꯦꯛ ꯁꯦꯡꯅ ꯂꯩꯔꯕꯅꯦ ꯍꯥꯏꯔꯤꯕ꯫ ꯑꯩꯈꯣꯏꯒꯤ ꯁꯤ ꯆꯦꯅꯦꯜꯁꯤꯗꯁꯨ ꯃꯅꯤꯄꯨꯔ ꯌꯨꯅꯤꯚꯔꯁꯤꯇꯤꯒꯤ ꯑꯣꯖꯥ ꯀꯩꯅꯣꯅ, ꯄ꯭ꯔꯦꯃꯥꯅꯟꯗꯅ ꯉꯥꯛꯇ ꯂꯩꯇꯅ ꯍꯥꯏꯔꯤꯁꯦ, ꯀꯣꯟꯁꯇꯤꯇ꯭ꯌꯨꯁꯟ ꯄꯥꯕꯤꯌꯨ, ꯄꯥꯕꯤꯌꯨ ꯍꯥꯏꯁꯤꯅꯦꯕ ꯑꯩꯈꯣꯏꯒꯤ MLAꯁꯤꯡ ꯃꯌꯥꯝ, ꯃꯤꯅꯤꯁꯇꯔ ꯃꯌꯥꯝꯁꯤꯡꯁꯦ꯫ ꯑꯗꯨꯅ ꯑꯩꯈꯣꯏꯒꯤ ꯀꯩꯅꯣꯁꯤꯗ ꯀꯣꯟꯁꯇꯤꯇ꯭ꯌꯨꯁꯟꯒꯤ ꯃꯈꯥꯗ ꯁꯦꯝꯕ ꯉꯁꯥꯏꯒꯤ ꯔꯨꯜꯁ ꯑꯣꯐ ꯕꯤꯖꯤꯅꯦꯁ ꯍꯥꯏꯅ, ꯑꯩꯈꯣꯏꯅ ꯇ꯭ꯔꯥꯟꯖꯦꯛꯁꯟ ꯑꯣꯐ ꯕꯤꯖꯤꯅꯦꯁ ꯔꯨꯜꯁꯨ ꯀꯧꯏ꯫ ꯃꯁꯤ ꯁꯦꯟꯇꯔꯒꯤꯁꯨ ꯂꯩ, ꯁ꯭ꯇꯦꯠꯀꯤꯁꯨ ꯂꯩ, ꯇ꯭ꯔꯥꯟꯖꯦꯛꯁꯟ ꯑꯣꯐ ꯕꯤꯖꯤꯅꯦꯁ ꯔꯨꯜꯁ ꯉꯁꯥꯏꯒꯤ ꯍꯥꯏꯕ ꯑꯃ ꯂꯩꯔꯦ꯫ ꯑꯁꯤ ꯅꯠꯇꯕ ꯑꯦꯂꯣꯀꯦꯁꯟ ꯑꯣꯐ ꯕꯤꯖꯤꯅꯦꯁ ꯔꯨꯜꯁ ꯍꯥꯏꯕ ꯑꯃꯒ ꯂꯩ, ꯑꯅꯤ ꯂꯩꯌꯦꯕꯀꯣ꯫ ꯑꯦꯂꯣꯀꯦꯠ ꯇꯧꯕꯁꯤꯅ ꯉꯁꯥꯏꯒꯤ ꯀꯦꯕꯤꯅꯦꯠ ꯃꯤꯅꯤꯁꯇꯔꯁꯤꯡꯁꯤꯗ ꯆꯤꯐ ꯃꯤꯅꯤꯁꯇꯔꯅ ꯃꯥꯅ ꯀꯔꯝ ꯀꯔꯝꯕ ꯗꯤꯄꯥꯔꯠꯃꯦꯟ, ꯀꯔꯝ ꯀꯔꯝꯕ ꯄꯣꯔꯠꯐꯣꯂꯤꯑꯣ ꯄꯥꯏꯒꯗꯒꯦ ꯍꯥꯏꯁꯦ ꯑꯦꯂꯣꯀꯦꯠ ꯇꯧꯔꯤꯅꯤ, ꯒꯣꯚꯔꯅꯔꯒꯤ ꯑꯌꯥꯕ ꯌꯥꯎꯔꯒ ꯀꯣ꯫ ꯑꯗꯨ ꯀꯦꯕꯤꯅꯦꯠ ꯁꯦꯀ꯭ꯔꯦꯇꯔꯤ ꯑꯣꯏꯅ ꯆꯤꯐ ꯁꯦꯀ꯭ꯔꯦꯇꯔꯤꯅ ꯍꯦꯛ ꯁꯣꯏ ꯇꯧꯔꯒ ꯃꯗꯨ ꯑꯦꯂꯣꯀꯦꯠ ꯇꯧꯏ ꯍꯥꯏꯔꯤꯕ꯫ ꯑꯗ ꯍꯣꯝ ꯃꯤꯅꯤꯁꯇꯔꯁꯤꯗ ꯑꯩꯈꯣꯏꯅ ꯑꯦꯂꯣꯀꯦꯠ ꯇꯧꯔꯤꯕ ꯊꯕꯛꯁꯦ ꯉꯁꯥꯏꯒꯤ ꯂꯣ ꯑꯦꯟ ꯑꯣꯔꯗꯔ ꯃꯦꯟꯇꯦꯅꯦꯟꯁꯁꯤ ꯌꯥꯎꯗꯣꯔꯤꯅꯤ ꯍꯥꯏꯔꯤꯕ꯫ ꯚꯦꯔꯤ ꯀ꯭ꯂꯤꯌꯥꯔꯂꯤ ꯌꯥꯎꯔꯕꯅꯤ꯫ ꯂꯣ ꯑꯦꯟ ꯑꯣꯔꯗꯔꯒꯤ ꯊꯕꯛ ꯑꯣꯔ ꯄꯕ꯭ꯂꯤꯛ ꯑꯣꯔꯗꯔ ꯈꯔ ꯕ꯭ꯔꯣꯗꯔ ꯑꯣꯏꯅ ꯍꯥꯏꯔꯒꯅ ꯃꯁꯤ ꯍꯣꯝ ꯃꯤꯅꯤꯁꯇꯔꯒꯤ ꯊꯕꯛꯅꯦꯕ꯫ ꯏꯚꯟ ꯆꯤꯐ ꯃꯤꯅꯤꯁꯇꯔꯒꯤ ꯐꯥꯎꯕ ꯃꯊꯧꯗꯤ ꯂꯩꯇꯦꯕ꯫ ꯉꯁꯥꯏꯒꯤ ꯑꯦꯂꯣꯀꯦꯁꯟ ꯑꯣꯐ ꯕꯤꯖꯤꯅꯦꯁ ꯔꯨꯜꯗ ꯌꯦꯡꯉꯒꯗꯤ ꯂꯣ ꯑꯦꯟ ꯑꯣꯔꯗꯔ, ꯑꯩꯈꯣꯏ ꯃꯅꯤꯄꯨꯔꯗ ꯍꯧꯖꯤꯛ ꯂꯩꯔꯤꯁꯤ ꯂꯣ ꯑꯦꯟ ꯑꯣꯔꯗꯔꯒꯤ ꯃꯦꯟ ꯄ꯭ꯔꯣꯕ꯭ꯂꯦꯝꯅꯤꯗꯅꯀꯣ꯫ ꯈꯤꯇꯪ ꯀꯣꯝꯄ꯭ꯂꯤꯀꯦꯠ ꯇꯧꯔꯤꯁꯤꯅ ꯏꯟꯁꯔꯖꯦꯟꯁꯤ ꯅꯠꯇ꯭ꯔꯒ ꯇꯦꯔꯣꯔꯤꯁꯀꯤ ꯑꯦꯛꯇꯤꯚꯤꯇꯤꯁ ꯇꯧꯔꯒ ꯂꯣ ꯑꯦꯟ ꯑꯣꯔꯗꯔꯁꯦ ꯈꯔ ꯑꯦꯒ꯭ꯔꯥꯚꯦꯠ ꯇꯧꯕꯒꯤ ꯋꯥꯅꯤ ꯍꯥꯏꯔꯤꯕ꯫ ꯑꯗ ꯁꯦꯟꯇꯔꯅ ꯉꯁꯥꯏꯒꯤ ꯂꯣ ꯑꯦꯟ ꯑꯣꯔꯗꯔ ꯃꯦꯟꯇꯦꯟ ꯇꯧꯕꯁꯤꯗ ꯑꯣꯖꯥꯅꯁꯨ ꯍꯥꯏꯔꯤꯕ ꯑꯩꯈꯣꯏꯒꯤ ꯁ꯭ꯇꯦꯠꯄꯨ ꯃꯇꯦꯡ ꯄꯥꯡꯕ ꯌꯥꯏꯌꯦꯅ ꯍꯥꯏꯕ ꯌꯥꯏꯀꯣ꯫ ꯁꯦꯟꯇ꯭ꯔꯦꯜꯒꯤ ꯁꯦꯀ꯭ꯌꯨꯔꯤꯇꯤ ꯐꯣꯔꯁ ꯑꯣꯏꯕ ꯌꯥꯏ, ꯑꯥꯔꯃꯤ ꯑꯣꯏꯕ ꯌꯥꯏ, ꯃꯗꯨ ꯉꯁꯥꯏꯒꯤ ꯀꯩꯅꯣꯗ ꯀꯣꯟꯁꯇꯤꯇ꯭ꯌꯨꯁꯟꯒꯤ 7 ꯁꯦꯗꯨꯜꯗ ꯌꯥꯎꯖꯕꯅꯤ ꯍꯥꯏꯔꯤꯕ꯫ ꯃꯇꯦꯡ ꯄꯥꯡꯕꯅꯤ꯫ ꯃꯇꯦꯡ ꯄꯥꯡꯕ ꯍꯥꯏꯁꯤꯒ ꯗꯥꯏꯇ ꯑꯣꯏꯕ ꯍꯥꯏꯁꯤꯒ ꯈꯦꯠꯅꯩꯗꯅꯀꯣ꯫ ꯑꯩꯒꯤ ꯂꯩꯀꯥꯏ ꯑꯃꯗ ꯑꯩꯈꯣꯏ ꯀꯔꯃ ꯑꯃ ꯇꯧꯕꯗ ꯀꯔꯃꯙꯥꯔꯤꯗꯨꯅ ꯃꯥꯅ ꯂꯣꯏꯅ, ꯀꯔꯃꯙꯥꯔꯤ ꯍꯥꯏꯗꯤ ꯀꯔꯃ ꯁꯣꯜꯂꯤꯕ ꯏꯃꯨꯡꯗꯣ, ꯏꯄꯥ ꯁꯤꯔꯁꯨ ꯏꯃꯥ ꯁꯤꯔꯁꯨ ꯄꯩꯁꯥ ꯄꯨꯊꯣꯛꯀꯗꯧꯔꯤꯕ ꯊꯕꯛ ꯃꯌꯥꯝ ꯇꯧꯗꯣꯏꯁꯦ ꯀꯔꯃꯙꯥꯔꯤꯗꯨꯅ ꯇꯧꯗꯣꯏꯅꯤ꯫ ꯑꯗ ꯂꯩꯀꯥꯏꯒꯤ ꯈꯨꯡꯒꯪꯗꯒꯤ ꯂꯩꯀꯥꯏꯒꯤ ꯃꯤꯁꯤꯡ ꯂꯥꯛꯑꯒ ꯃꯥ ꯃꯥꯟꯗꯣꯞ ꯈꯝꯕꯗ ꯃꯇꯦꯡ ꯄꯥꯡꯕ ꯌꯥꯏꯀꯣ꯫ ꯑꯗꯨꯒ ꯗꯥꯏꯇꯗꯤ ꯏꯃꯨꯡꯒꯤ ꯀꯔꯃꯙꯥꯔꯤꯗꯨꯅꯦ ꯍꯥꯏꯔꯤꯕ꯫ ꯑꯗ ꯑꯩꯈꯣꯏꯒꯤ ꯂꯣ ꯑꯦꯟ ꯑꯣꯔꯗꯔ ꯅꯠꯇ꯭ꯔꯒ ꯍꯣꯝꯒꯤ ꯃꯊꯧꯁꯦ, ꯃꯁꯤ ꯑꯦꯟꯇꯥꯌꯔ ꯔꯦꯁꯄꯣꯟꯁꯤꯕꯤꯂꯤꯇꯤꯁꯦ ꯍꯣꯝ ꯃꯤꯅꯤꯁꯇꯔꯒꯤꯅꯤ꯫ ꯑꯗꯨꯗ ꯑꯣꯖꯥ, ꯍꯧꯖꯤꯛꯀꯤ ꯑꯣꯏꯅ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤꯗ ꯑꯦꯟꯇꯥꯌꯔ ꯔꯦꯁꯄꯣꯟꯁꯤꯕꯤꯂꯤꯇꯤꯁꯤ ꯍꯣꯝ ꯃꯤꯅꯤꯁꯇꯔꯅ ꯂꯧꯔꯤꯅ ꯂꯧꯕ꯭ꯔꯥ? ꯑꯣꯖꯥ, ꯀꯃꯥꯏꯅ ꯊꯝꯕꯤꯅꯤꯡꯉꯤ? ꯃꯁꯤꯗꯤ ꯑꯩꯅ ꯍꯥꯏꯗ꯭ꯔꯁꯨ ꯃꯌꯥꯝꯅ ꯂꯣꯏꯅ ꯈꯪꯉꯦ꯫ ꯍꯣꯝ ꯃꯤꯅꯤꯁꯇꯔꯅ ꯇꯧꯔꯛꯏꯕ ꯊꯕꯛ, ꯍꯥꯏꯗꯤ ꯍꯥꯟꯅꯒꯤ ꯂꯩꯔꯝꯕ ꯁ꯭ꯔꯤ ꯑꯦꯟ ꯕꯤꯔꯦꯟ ꯁꯤꯡꯅ ꯆꯤꯐ ꯃꯤꯅꯤꯁꯇꯔ ꯑꯣꯏꯔꯤꯉꯩ ꯃꯇꯝꯗ ꯍꯣꯝꯒꯤ ꯊꯕꯛꯁꯤ ꯃꯉꯣꯟꯗ ꯑꯦꯂꯣꯀꯦꯠ ꯇꯧꯈꯤꯀꯣ꯫ ꯃꯥꯅ ꯊꯕꯛ ꯇꯧꯕꯗꯨꯗ ꯐꯦꯜ ꯑꯣꯏ ꯍꯥꯏꯅ ꯈꯟꯕꯗꯒꯤ ꯊꯕꯛꯁꯦ ꯁꯦꯟꯇꯔꯅ ꯃꯈꯣꯏ ꯃꯁꯦꯟ ꯌꯥꯅꯔꯒ, ꯁ꯭ꯇꯦꯠꯀ ꯌꯥꯅꯔꯒ ꯈꯨꯠ ꯊꯤꯡꯖꯤꯜꯂꯛꯄꯗ ꯆꯤꯐ ꯁꯦꯀ꯭ꯔꯦꯇꯔꯤ ꯍꯥꯞꯄ, DGP ꯍꯥꯞꯄ, ꯁꯦꯀ꯭ꯌꯨꯔꯤꯇꯤ ꯑꯦꯗꯚꯥꯏꯖꯔ ꯍꯥꯞꯄ, ꯁꯤꯒꯨꯝꯕꯅꯆꯤꯡꯕ ꯉꯁꯥꯏꯒꯤ ꯁꯦꯟꯇꯔꯅ ꯈꯔ ꯏꯟꯗꯥꯏꯔꯦꯛꯂꯤ ꯄꯥꯏꯁꯤꯟꯕ, ꯑꯗꯩ ꯆꯤꯐ ꯃꯤꯅꯤꯁꯇꯔ ꯑꯦꯟ ꯕꯤꯔꯦꯟ ꯂꯩꯔꯤꯉꯩꯗ ꯅꯪ ꯇꯨꯃꯤꯟꯅ ꯂꯩꯔꯣ, ꯁꯤ ꯊꯕꯛꯁꯤ ꯑꯩꯈꯣꯏ ꯇꯧꯔꯒꯦ ꯍꯥꯏꯕꯒꯤ ꯑꯦꯔꯦꯟꯖꯃꯦꯟ ꯑꯃ ꯇꯧꯗꯨꯅ ꯂꯥꯛꯏꯗꯅꯀꯣ꯫ ꯃꯗꯨꯒꯤ ꯑꯦꯔꯦꯟꯖꯃꯦꯟꯗꯣ ꯍꯧꯖꯤꯛꯁꯨ ꯁꯨꯝ ꯆꯠꯊꯔꯤ ꯍꯥꯏꯔꯤꯕ꯫ ꯁꯤ ꯈꯨꯗꯝ ꯑꯣꯏꯅ ꯍꯥꯏꯗ ꯋꯥꯟ ꯃꯤꯁꯇꯔ ꯃꯨꯀꯦꯁ ꯁꯤꯡꯁꯦ DGP ꯍꯥꯞꯄꯤꯁꯦ, DGP ꯍꯥꯞꯄ ꯍꯥꯏꯁꯦ is within the prerogative of the stateꯀꯤ chief ꯃꯤꯅꯤꯁꯇꯔꯅꯦ ꯍꯥꯏꯔꯤꯕ꯫ ꯑꯗ ꯆꯤꯐ ꯃꯤꯅꯤꯁꯇꯔꯅ ꯍꯥꯏꯖꯕ ꯉꯝꯗꯦ꯫ ꯁꯦꯟꯇꯔꯗꯒꯤ ꯅꯣꯏ ꯂꯩꯕ ꯃꯅꯤꯄꯨꯔꯒꯤ ꯂꯩꯔꯤꯕ IPSꯀꯤ ꯀꯥꯗꯔꯁꯤꯡꯁꯦ ꯃꯇꯤꯛ ꯆꯥꯗꯦꯕꯨ ꯍꯥꯏꯔꯤꯕ꯭ꯔꯥ, ꯃꯈꯣꯏꯅ ꯊꯥꯖꯗꯦ ꯍꯥꯏꯔꯤꯕ꯭ꯔꯥ, ꯀꯩꯅꯣ ꯇꯧꯅ ꯂꯗꯥꯛꯀꯤ DGP ꯑꯣꯏꯕꯅꯦ ꯍꯥꯏꯕ ꯅꯨꯄꯥ ꯑꯃ ꯃꯥꯒꯤ ꯃꯅꯤꯄꯨꯔꯗ ꯂꯩꯔꯤꯕ IPS officer senior ꯑꯣꯏꯕ ꯃꯌꯥꯝꯗꯁꯨ ꯁꯨꯄꯔꯁꯤꯠ ꯇꯧꯔꯒ ꯁꯦꯟꯇꯔꯅ ꯁꯨꯝ ꯍꯥꯞꯆꯤꯜꯂꯛꯏꯗꯅꯀꯣ꯫ ꯍꯥꯏꯗꯤ ꯃꯁꯤ ꯁꯝ ꯀꯥꯏꯟ ꯑꯣꯐ ꯁꯦꯟꯇꯔꯅ ꯈꯨꯠ ꯊꯤꯡꯖꯤꯟꯕꯒꯤ ꯃꯑꯣꯡꯅꯤ ꯍꯥꯏꯔꯤꯕ꯫ ꯑꯗ ꯁ꯭ꯇꯦꯠꯀꯤ ꯂꯩꯔꯤꯕ ꯍꯣꯝ ꯃꯤꯅꯤꯁꯇꯔ ꯑꯃꯁꯨꯡ ꯆꯤꯐ ꯃꯤꯅꯤꯁꯇꯔꯅ ꯀꯔꯤꯝꯇ ꯉꯥꯡꯖꯕ ꯉꯝꯗꯦꯕ꯫ ꯀꯔꯤꯝꯇ ꯃꯁꯤꯁꯤ ꯑꯩꯈꯣꯏꯅ ꯇꯧꯒꯗꯕꯅꯤ, ꯅꯈꯣꯏꯅ ꯇꯧꯒꯗꯧꯕ ꯅꯠꯇꯦ ꯍꯥꯏꯕꯁꯤ ꯍꯥꯏꯕꯁꯤ ꯉꯝꯗꯦ ꯍꯥꯏꯔꯤꯕ꯫ ꯀꯩꯅꯣ ꯍꯥꯏꯕꯗ ꯃꯈꯣꯏꯒꯤ ꯔꯤꯂꯦꯁꯟꯁꯤꯞ ꯍꯥꯏꯇꯥꯔꯦꯀꯣ, ꯁꯦꯟꯇꯔꯒꯤ BJPꯒꯤ ꯂꯤꯗꯔꯁꯤꯞꯀ ꯁ꯭ꯇꯦꯠꯀꯤ ꯂꯩꯔꯤꯕ ꯃꯤꯅꯤꯁꯇꯔ ꯅꯠꯇ꯭ꯔꯒ ꯆꯤꯐ ꯃꯤꯅꯤꯁꯇꯔꯁꯤꯡꯁꯤꯒ ꯂꯩꯅꯔꯤꯕ ꯔꯤꯂꯦꯁꯟꯁꯤꯗ ꯁꯦꯟꯇꯔꯅ ꯍꯥꯏꯕ ꯍꯥꯏꯕꯗꯣ ꯅꯣꯏꯗꯤ ꯊꯕꯛ ꯍꯩꯇꯕꯅꯤꯕꯨ ꯍꯥꯏꯔꯁꯨ, ꯅꯣꯏꯗꯤ ꯀꯔꯤ ꯍꯥꯏꯅꯤ, ꯄ꯭ꯔꯣ ꯃꯩꯇꯩ ꯑꯣꯏꯕꯅꯤꯕꯨ ꯍꯥꯏꯔꯁꯨ, ꯑꯃꯕꯨ ꯍꯥꯏꯔꯁꯨ, ꯑꯦꯂꯤꯒꯦꯁꯟ ꯃꯌꯥꯝ ꯂꯩꯗꯅꯀꯣ, ꯅꯣꯏꯅ ꯊꯕꯛ ꯇꯧꯕꯁꯦ ꯑꯩꯈꯣꯏ ꯊꯥꯖꯗꯦ꯫ ꯑꯗꯨꯅ ꯁꯦꯟꯇꯔꯅ ꯑꯗꯨꯝ ꯈꯨꯠ ꯊꯤꯡꯖꯤꯜꯂꯤ꯫ ꯁꯦꯀ꯭ꯌꯨꯔꯤꯇꯤ ꯑꯦꯗꯚꯥꯏꯖꯔꯁꯨ ꯁꯨꯝ ꯂꯩ, DGPꯁꯨ ꯑꯗꯨꯝ ꯍꯥꯞꯄꯤ, ꯆꯤꯐ ꯁꯦꯀ꯭ꯔꯦꯇꯔꯤꯁꯨ ꯃꯅꯤꯄꯨꯔꯒꯤ ꯑꯣꯐꯤꯁꯥꯔ ꯍꯥꯞꯄꯤꯗꯦ, ꯑꯃꯨꯛ ꯀꯥꯗꯔꯤ ꯍꯥꯞꯄꯤ꯫ ꯑꯗꯨꯃꯥꯏꯅ ꯇꯧꯅ ꯁꯦꯟꯇꯔꯂꯤ ꯏꯟꯗꯥꯏꯔꯦꯛꯂꯤ ꯑꯗꯨꯝ ꯀꯩꯅꯣ ꯇꯧꯏ꯫ ꯑꯗꯣ ꯍꯧꯖꯤꯛꯁꯨ ꯌꯨꯅꯤꯐꯥꯏꯠ ꯀꯃꯥꯟ, ꯌꯨꯅꯤꯐꯥꯏꯠ ꯀꯃꯥꯟ ꯍꯥꯏꯕꯁꯤ ꯑꯌꯥꯝꯕꯅ ꯑꯩꯈꯣꯏꯅ ꯆꯤꯐ ꯁꯦꯀ꯭ꯔꯦꯇꯔꯤ ꯑꯣꯏꯔꯤꯉꯩꯗ ꯃꯁꯤꯒꯤ ꯌꯨꯅꯤꯐꯥꯏꯠ ꯀꯃꯥꯟꯁꯤꯒꯤ ꯃꯦꯟ ꯄꯔꯄꯁꯗꯤ ꯀꯥꯎꯟꯇꯔ ꯏꯟꯁꯔꯖꯦꯟꯁꯤ ꯑꯣꯄꯔꯦꯁꯟꯗ ꯀꯣꯑꯣꯔꯗꯤꯅꯦꯁꯟ ꯂꯩꯅꯅꯕ, ꯏꯟꯇꯦꯂꯤꯖꯦꯟꯁ ꯁꯤꯌꯥꯔꯤꯡ ꯇꯧꯅꯕꯅꯤ ꯍꯥꯏꯔꯤꯕ꯫ ꯑꯩꯈꯣꯏ ꯃꯤꯇꯤꯡ ꯑꯁꯨꯝ ꯌꯥꯎꯏ, ꯑꯩꯈꯣꯏꯅ ꯊꯕꯛ ꯇꯧꯔꯤꯉꯩ ꯃꯇꯝꯗ꯫ ꯊꯣꯏꯗꯣꯛꯅ ꯀꯩꯅꯣ ꯇꯧꯕ ꯁꯤꯒꯤ ꯂꯣ ꯑꯦꯟ ꯑꯣꯔꯗꯔ ꯂꯩꯇꯕꯅꯤꯅ ꯃꯁꯤ ꯀꯩꯅꯣ ꯂꯩꯇꯦ꯫ ꯑꯗꯨꯕꯨ ꯍꯧꯖꯤꯛꯀꯤ ꯂꯣ ꯑꯦꯟ ꯑꯣꯔꯗꯔ ꯂꯩꯔꯕꯅꯤꯅ ꯀꯥꯎꯟꯇꯔ ꯏꯟꯁꯔꯖꯦꯟꯁꯤꯁꯤꯒꯁꯨ ꯂꯣ ꯑꯦꯟ ꯑꯣꯔꯗꯔꯒꯁꯨ ꯃꯔꯤ ꯂꯩꯅꯕꯅꯤꯅ ꯃꯁꯤꯗ ꯆꯤꯐ ꯃꯤꯅꯤꯁꯇꯔꯅ ꯑꯃꯨꯛꯇꯪ ꯃꯤꯇꯤꯡ ꯑꯃ ꯆꯤꯌꯥꯔ ꯇꯧꯈ꯭ꯔꯦ ꯍꯥꯏ, ꯑꯗꯨꯕꯨ ꯑꯣꯔꯗꯔ ꯍꯥꯟꯅꯒꯤ ꯂꯩꯔꯤꯕꯗꯣ ꯁꯦꯝꯗꯣꯛꯏ ꯁꯦꯝꯗꯣꯛꯇꯦ ꯍꯥꯏꯕꯁꯤ ꯄꯕ꯭ꯂꯤꯛ ꯗꯣꯃꯦꯟꯗ ꯂꯩꯇꯦ ꯍꯥꯏꯔꯤꯕ꯫ ꯑꯗꯨꯅ ꯃꯁꯤ ꯁꯦꯟꯇꯔꯅ ꯑꯦꯟꯇꯥꯌꯔꯂꯤ ꯔꯦꯁꯄꯣꯟꯁꯤꯕꯤꯂꯤꯇꯤ ꯂꯧꯕ꯭ꯔꯥ ꯍꯥꯏꯁꯨ ꯂꯧꯗꯕ, ꯁ꯭ꯇꯦꯠꯀꯤ ꯂꯩꯔꯤꯕ ꯍꯣꯝ ꯃꯤꯅꯤꯁꯇꯔꯅ ꯃꯥꯒꯤ ꯔꯦꯁꯄꯣꯟꯁꯤꯕꯤꯂꯤꯇꯤꯁꯦ ꯐꯨꯜꯂꯤ ꯂꯧꯗꯅ ꯊꯕꯛ ꯇꯧꯕ꯭ꯔꯥ ꯍꯥꯏꯁꯨ ꯇꯧꯗꯕ, ꯇꯧꯅꯤ ꯇꯧꯅꯤ, ꯑꯣꯄꯔꯦꯁꯟ ꯇꯧꯅꯤ, ꯑꯗꯨ ꯇꯧꯅꯤ, ꯑꯗꯥ ꯇꯧꯅꯤ, ꯉꯥꯏꯍꯥꯛ ꯉꯥꯏꯍꯥꯛꯀꯤ ꯃꯦꯗꯤꯌꯥꯗ ꯃꯁꯥ ꯂꯤꯠꯅꯕ ꯑꯗꯨꯝ ꯄꯥꯎꯈꯨꯝ ꯈꯔ ꯁꯨꯝ ꯄꯤꯔꯒ ꯇꯧꯏ, ꯊꯕꯛꯇꯤ ꯑꯝꯇ ꯌꯥꯎꯗꯦ ꯍꯥꯏꯔꯤꯕ꯫ ꯑꯗꯨꯕꯨ ꯍꯌꯦꯡ ꯑꯦꯅꯤꯊꯤꯡ ꯀꯩꯅꯣ ꯇꯧꯕꯗ ꯑꯩꯈꯣꯏ ꯑꯣꯖꯥꯅ ꯍꯥꯏꯕꯒꯤꯗꯃꯛꯇ ꯁꯨꯄ꯭ꯔꯤꯝ ꯀꯣꯔꯠꯇ ꯀꯔꯤꯒꯨꯝꯕ ꯀꯅꯥꯒꯨꯝꯕ ꯑꯃꯅ ꯂꯣ ꯑꯦꯟ ꯑꯣꯔꯗꯔ ꯐꯦꯜ ꯑꯣꯏꯔꯦ, ꯃꯁꯤ ꯁꯦꯟꯇꯔ ꯅꯣꯏ ꯈꯨꯠ ꯊꯤꯡꯖꯤꯟꯗ꯭ꯔꯤꯗꯤ ꯀꯩꯅꯣ ꯍꯥꯏꯅ ꯍꯪꯉꯨꯕꯗ ꯁꯦꯟꯇꯔꯅ ꯍꯥꯏꯔꯒ, "ꯃꯁꯤꯗꯤ ꯁ꯭ꯇꯦꯠꯀꯤ ꯔꯦꯁꯄꯣꯟꯁꯤꯕꯤꯂꯤꯇꯤꯅꯤ, ꯑꯩꯈꯣꯏꯒꯤꯗꯤ ꯅꯠꯇꯦ" ꯍꯥꯏꯗꯅ ꯁꯨꯝ ꯂꯩꯊꯣꯛꯈꯤꯅꯦꯕ꯫ ꯍꯥꯟꯅꯁꯨ ꯂꯩꯊꯣꯛꯈ꯭ꯔꯦꯗꯅꯀꯣ꯫ ꯑꯗꯨꯅ ꯍꯧꯖꯤꯛ ꯂꯩꯔꯤꯕ ꯁꯤꯆꯨꯋꯦꯁꯟꯁꯤ ꯑꯩꯈꯣꯏ ꯃꯅꯤꯄꯨꯔꯁꯤ ꯄꯨꯔꯥ ꯑꯦꯅꯥꯔꯀꯤꯅꯤ, ꯂꯣꯂꯦꯁꯅꯤ꯫ ꯒꯣꯔꯃꯦꯟ ꯑꯃ ꯑꯣꯖꯥ ꯀꯩꯅꯣꯒꯤ ꯙꯅꯕꯤꯔꯒꯤ 2-3 ꯗꯦꯖ ꯃꯃꯥꯡꯒꯤ ꯏꯝꯄꯦꯛ TV ꯗꯤꯁꯀꯁꯟꯗ ꯑꯣꯖꯥꯅ ꯍꯥꯏꯈꯤꯕꯗ ꯑꯩ ꯁꯨꯡꯀꯥꯎ ꯀꯥꯎꯕ ꯉꯝꯗꯦ꯫ ꯑꯣꯖꯥꯁꯨ ꯑꯩ ꯍꯥꯏꯖꯔꯤꯅꯤ, "ꯃꯅꯤꯄꯨꯔꯗꯗꯤ ꯁꯔꯀꯥꯔ ꯂꯩꯇ꯭ꯔꯦ"ꯅ ꯑꯣꯖꯥ ꯍꯥꯏꯕꯤꯈꯤꯀꯣ꯫ ꯑꯁ, ꯐꯖꯈ꯭ꯔꯦꯗ ꯑꯣꯖꯥꯒꯤ ꯋꯥꯐꯝꯗꯣ꯫ ꯏꯆꯝ ꯆꯝꯅ ꯂꯥꯏꯟꯗꯤ ꯑꯃ ꯑꯅꯤꯗꯨ ꯈꯛ ꯑꯣꯏꯕ, ꯃꯅꯤꯄꯨꯔ ꯁꯔꯀꯥꯔ ꯂꯩꯇ꯭ꯔꯦ ꯍꯥꯏꯁꯤ ꯑꯥꯔꯊꯁꯦ ꯂꯣꯏ ꯌꯥꯎꯈ꯭ꯔꯦꯕ ꯑꯣꯖꯥꯅ ꯍꯥꯏꯈ꯭ꯔꯤꯁꯦ꯫ ꯍꯥꯏꯗꯤ ꯁꯔꯀꯥꯔ ꯂꯩꯇ꯭ꯔꯦ ꯍꯥꯏꯗꯤ ꯁꯔꯀꯥꯔ ꯑꯃ ꯂꯩꯔꯤꯃꯦ ꯇꯧꯔꯤꯁꯤ ꯃꯥꯒꯤ ꯃꯊꯧ ꯇꯧꯗ꯭ꯔꯕꯅꯤꯅ ꯂꯩꯇꯕꯒ ꯆꯞ ꯃꯥꯟꯅꯔꯦꯅ ꯑꯩꯈꯣꯏ ꯑꯣꯖꯥꯅ ꯍꯥꯏꯕꯤꯕꯅꯦꯕ꯫ ꯑꯗꯨ ꯅꯠꯇ꯭ꯔꯣ ꯍꯧꯖꯤꯛꯁꯤꯕꯨ? ꯍꯧꯖꯤꯛ ꯂꯩꯔꯤꯕ ꯁꯔꯀꯥꯔꯁꯤꯅ ꯂꯣ ꯑꯦꯟ ꯑꯣꯔꯗꯔ ꯃꯦꯟꯇꯦꯟ ꯇꯧꯅꯕꯒꯤ ꯀꯔꯤ ꯊꯕꯛ ꯇꯧꯒꯦ ꯍꯥꯏꯕ? ꯃꯤ ꯑꯃ ꯍꯦꯛ ꯁꯤꯕꯒ NIAꯗ ꯁꯤꯟꯅꯔꯦ꯫ NIAꯗ ꯁꯤꯟꯅꯒꯗꯕ ꯑꯣꯏꯔꯗꯤ ꯅꯣꯏ ꯁꯔꯀꯥꯔ ꯂꯩꯇ꯭ꯔꯁꯨ ꯌꯥꯔꯦ, NIAꯅ ꯂꯣꯏ ꯇꯧꯔꯁꯅꯣꯕ꯫ NIAꯗ ꯁꯤꯟꯅꯕꯗꯨꯅ ꯏꯟꯚꯦꯁꯇꯤꯒꯦꯁꯟ ꯇꯧꯕ ꯑꯗꯨ ꯈꯛꯇꯅ ꯌꯥꯕ꯭ꯔꯥ? ꯑꯇꯩ ꯑꯇꯩ ꯑꯣꯄꯔꯦꯁꯟ ꯃꯌꯥꯝ ꯇꯧꯗꯣꯔꯤ꯫ ꯈꯤꯇꯪ ꯏꯟꯇꯔꯦꯁꯇꯤꯡ ꯑꯣꯏꯕ ꯑꯃ ꯉꯔꯥꯡ ꯉꯁꯤ ꯈꯕꯔꯗ ꯌꯥꯎꯕ ꯑꯃꯈꯛꯇꯒ ꯍꯥꯏꯔꯞ ꯄꯟꯖꯔꯝꯒꯦ꯫ ꯍꯧꯖꯤꯛꯁꯦ ꯃꯅꯤꯄꯨꯔꯗ ꯀꯣꯕ꯭ꯔꯥꯒꯤ ꯕꯇꯥꯂꯤꯌꯟ ꯑꯅꯤ ꯃꯅꯤꯄꯨꯔꯗ ꯂꯥꯛꯑꯦ ꯍꯥꯏꯅ ꯍꯥꯏꯕꯒꯤ ꯋꯥꯐꯝ ꯑꯃ ꯄꯥꯎꯗ ꯌꯥꯎꯔꯦꯗꯅꯀꯣ꯫ ꯃꯣꯏꯁꯦ ꯆꯇꯤꯁꯒꯔꯗ ꯅꯦꯛꯁꯂꯥꯏꯠꯀꯤ ꯑꯦꯒꯦꯟꯁꯇ, ꯀꯥꯎꯟꯇꯔ ꯅꯦꯛꯁꯂꯤꯖꯝ, ꯂꯦꯐ ꯋꯤꯡ ꯑꯦꯛꯁꯇ꯭ꯔꯤꯃꯤꯖꯝ ꯀꯧꯋꯦ ꯃꯣꯏ ꯑꯥꯗꯅ, LWE ꯍꯥꯏꯅꯀꯣ꯫ ꯃꯁꯤꯗ ꯑꯣꯄꯔꯦꯁꯟ ꯇꯧꯗꯅ ꯃꯥꯏ ꯄꯥꯛꯅ ꯂꯥꯛꯑꯕꯅꯤ꯫ ꯃꯅꯤꯄꯨꯔꯗ ꯂꯩꯔꯤꯕ ꯁꯤꯒꯤ ꯀꯩꯅꯣꯁꯤ, ꯏꯟꯁꯔꯖꯦꯟꯁꯤꯁꯤꯁꯨ ꯂꯣꯏꯁꯤꯟꯒꯅꯤ ꯍꯥꯏꯗꯅ ꯃꯣꯏꯁꯦ ꯑꯅꯤ ꯊꯥꯔꯛꯄ ꯍꯧꯔꯕꯅꯦ ꯍꯥꯏꯔꯤꯕ꯫ ꯃꯈꯣꯏ CRPFꯀꯤ, ꯃꯁꯤ CRPFꯀꯤ ꯀꯩꯅꯣ ꯑꯃꯅꯤ, ꯍꯧꯖꯤꯛ ꯀꯣꯕ꯭ꯔꯥ ꯑꯁꯤꯕꯨ꯫ CRPFꯀꯤ ꯌꯨꯅꯤꯠꯅꯤ꯫ ꯑꯗꯨꯅ ꯃꯥꯏ DGPꯅ ꯃꯥꯅ ꯍꯥꯏꯕꯁꯦ, ꯃꯥꯏ ꯚꯤꯗꯤꯑꯣ ꯀ꯭ꯂꯤꯞꯁꯦ ꯑꯕꯥꯎꯠ 6 ꯃꯤꯅꯤꯠꯁꯤ ꯃꯨꯛꯀꯤꯁꯦ ꯚꯥꯏꯔꯦꯜ ꯑꯣꯏꯗꯅ, ꯃꯁꯤ ꯃꯦꯗꯤꯌꯥꯗ ꯊꯣꯛꯂꯛꯑꯦ, ꯑꯩꯅ ꯍꯤꯟꯗꯨꯗ ꯉꯁꯥꯏ ꯄꯥꯏ ꯍꯥꯏꯔꯤꯕꯀꯣ꯫ ꯃꯁꯤꯗ ꯃꯥꯅ ꯍꯥꯏꯔꯤꯁꯦ, ꯀꯔꯤ ꯍꯥꯏꯅꯤ, ꯃꯤꯂꯤꯇꯦꯟꯁꯤꯡꯁꯦ ꯅ꯭ꯌꯨꯇ꯭ꯔꯦꯂꯥꯏꯁ ꯇꯧꯔꯣ, ꯑꯥꯔꯝ ꯇꯧꯔꯕ ꯀꯩꯅꯣꯁꯤꯡꯁꯦ, ꯑꯥꯔꯝ ꯇꯧꯕ ꯃꯤꯂꯤꯇꯦꯟꯁꯤꯡꯁꯦ ꯅ꯭ꯌꯨꯇ꯭ꯔꯦꯂꯥꯏꯁ ꯇꯧꯔꯣ꯫ ꯅ꯭ꯌꯨꯇ꯭ꯔꯦꯂꯥꯏꯁ ꯇꯧꯕ ꯍꯥꯏꯗꯤ ꯃꯣꯏꯗꯤ ꯑꯥꯔꯃꯤꯒꯤ ꯂꯣꯟꯗꯗꯤ ꯍꯥꯠꯇꯣꯛꯑꯣ ꯍꯥꯏꯔꯤꯕꯅꯦꯕ, ꯈꯔ ꯐꯖꯕ ꯂꯣꯟꯅꯦꯕ꯫ ꯍꯥꯠꯂꯣ, ꯂꯣꯏꯁꯤꯜꯂꯣ, ꯆꯇꯤꯁꯒꯔ ꯇꯧꯕ ꯑꯗꯨꯃꯥꯏꯅ ꯂꯣꯏꯁꯤꯜꯂꯣ ꯍꯥꯏꯔꯤꯅꯦꯕ꯫ ꯃꯁꯤꯒꯤ ꯑꯦꯄ꯭ꯔꯣꯆꯁꯤꯃꯁꯨ ꯉꯁꯥꯏꯒꯤ ꯑꯣꯖꯥ ꯉꯔꯥꯃꯤꯅ ꯍꯥꯏꯔꯤꯕ Armed Forces Special Power Actꯇꯨꯅ ꯃꯣꯏꯁꯤ ꯄ꯭ꯔꯣꯇꯦꯛ ꯇꯧꯗꯣꯔꯤꯅꯦꯕ꯫ ꯍꯥꯏꯗꯤ ꯃꯣꯏꯅ ꯑꯦꯅꯤ ꯑꯦꯛꯁꯦꯁ ꯇꯧꯕ, ꯃꯈꯣꯏꯗ ꯄꯤꯔꯤꯕ ꯄꯋꯥꯔꯁꯦ ꯑꯦꯅꯤ ꯀꯔꯤ ꯍꯥꯏꯅꯤ, JCOꯒꯨꯝꯕ ꯀꯔꯤꯒꯨꯝꯕ ꯈꯤꯇꯪ ꯍꯥꯏꯗꯤ ꯍꯕꯤꯜꯗꯥꯔꯒꯨꯝꯕꯩ ꯆꯥꯡꯒꯤ ꯁ꯭ꯋꯥꯏꯒꯤ ꯁꯤꯐꯥꯎꯗ ꯉꯁꯥꯏꯒꯤ ꯃꯈꯣꯏꯁꯦ ꯆꯤꯡꯅꯔꯗꯤ ꯃꯤꯁꯦ ꯍꯦꯛꯇ ꯌꯨꯝꯗ ꯁꯔꯆ ꯇꯧꯕ ꯌꯥꯕ, ꯆꯤꯡꯅꯔꯗꯤ ꯅꯣꯡꯃꯩꯅ ꯀꯥꯞꯄꯗ ꯍꯥꯠꯄꯗ ꯃꯈꯣꯏꯗ ꯀꯔꯤꯝꯇ ꯀꯦꯁ ꯂꯩꯇꯦ ꯍꯥꯏꯔꯤꯕ꯫ ꯌꯥꯝꯅ ꯃꯁꯤꯒꯤꯁꯦ ꯗ꯭ꯔꯥꯀꯣꯅꯤꯌꯟ ꯂꯣ ꯍꯥꯏꯅꯁꯨ ꯑꯩꯈꯣꯏ ꯈꯪꯅꯩꯗꯅꯀꯣ꯫ ꯑꯗꯨꯒꯨꯝꯕꯒꯤ ꯑꯦꯄ꯭ꯔꯣꯆ ꯑꯃ ꯇꯧꯒꯗꯧꯕꯒꯤ ꯑꯃ ꯇꯧꯏ꯫ ꯑꯗꯨ ꯃꯗꯨ ꯇꯧꯔꯛꯀꯗꯧꯔꯤꯗꯨ ꯀꯗꯥꯏꯗ ꯍꯧꯗꯣꯔꯤꯅꯣ? ꯃꯩꯇꯩꯒꯤ ꯇꯝꯄꯥꯛꯇ ꯍꯥꯟꯅ ꯍꯧꯗꯣꯏꯔꯥ, ꯆꯤꯡꯗ ꯍꯥꯟꯅ ꯍꯧꯗꯣꯏꯔꯥ? ꯃꯁꯤꯃꯗꯤ ꯑꯩꯈꯣꯏ ꯍꯌꯦꯡ ꯉꯥꯏꯈꯤꯁꯤꯀꯣ꯫ ꯑꯗꯨꯒ ꯑꯃꯔꯣꯝꯗꯕꯨꯗꯤ ꯍꯧꯖꯤꯛꯀꯤ ꯑꯩꯈꯣꯏ ꯁꯤꯒꯤ ꯏꯔꯥꯡꯁꯤ ꯊꯣꯛꯂꯛꯏꯕ ꯍꯧꯖꯤꯛꯀꯤ ꯌꯥꯝ ꯅꯨꯡꯉꯥꯏꯇꯕꯅ ꯍꯧꯖꯤꯛꯀꯤ ꯆꯔꯣꯏ ꯈꯨꯟꯁꯤꯗ ꯂꯩꯁꯦ ꯀꯕꯨꯏꯅꯤ꯫ ꯁꯤꯒꯤ ꯅꯥꯀꯟꯗ ꯀꯣꯠꯂꯦꯟꯒꯤ ꯀꯨꯀꯤ ꯈꯨꯜ ꯂꯩꯔꯦ, ꯁꯣꯝꯗ ꯕꯤꯁꯦꯟꯄꯨꯔ ꯃꯅꯤꯡꯗ ꯖꯧꯖꯥꯡꯇꯤꯒꯤ ꯀꯨꯀꯤ ꯈꯨꯜ ꯂꯩꯔꯦ꯫ ꯑꯗ ꯀꯨꯀꯤ ꯈꯨꯜꯁꯤꯡꯁꯤꯅ ꯏꯅꯣꯁꯦꯟ ꯑꯣꯏꯕ, ꯃꯔꯥꯜ ꯂꯩꯖꯗꯕ ꯃꯤꯁꯤꯡꯁꯤꯗ, ꯀꯕꯨꯏꯁꯤꯡꯁꯤꯗ ꯆꯪꯉꯒ ꯍꯦꯛ ꯑꯦꯅꯤ ꯇꯥꯏꯝ ꯍꯦꯛꯇ ꯍꯥꯠꯄ, ꯑꯗ ꯑꯁꯣꯝꯒꯤꯗꯁꯨ ꯀꯨꯀꯤꯁꯨ ꯃꯤ ꯁꯤꯕ, ꯑꯩꯈꯣꯏꯒꯤꯁꯦ ꯀꯔꯤ ꯍꯥꯏꯅꯤ, ꯌꯥꯝꯅ ꯑꯩꯈꯣꯏ ꯃꯅꯤꯄꯨꯔ ꯃꯆꯥ ꯃꯁꯦꯟꯃꯛꯇ ꯃꯤ ꯍꯥꯠꯄꯁꯦ ꯑꯗꯨꯝ ꯇꯥꯟꯅ ꯂꯩꯔꯦ ꯍꯥꯏꯔꯤꯕ꯫ ꯌꯥꯝ ꯂꯥꯏꯕꯛ ꯊꯤꯕꯁꯦ꯫ ꯃꯁꯤꯅ ꯏꯟꯗꯤꯀꯦꯠ ꯇꯧꯕꯗꯤ ꯁꯣꯝꯗ ꯀꯝꯃꯨꯅꯤꯇꯤꯁꯤꯡꯒꯤ ꯃꯔꯛꯇ ꯉꯁꯥꯏꯒꯤ ꯚꯦꯟꯗꯦꯇꯥ ꯍꯥꯏꯒꯗ꯭ꯔꯥ, ꯚꯦꯟꯖꯦꯟꯁ ꯍꯥꯏꯒꯗ꯭ꯔꯥ, ꯉꯁꯥꯏꯒꯤ ꯅꯨꯡꯁꯤꯗꯕ ꯍꯥꯠꯇꯣꯛꯄ, ꯃꯥ ꯑꯃꯗ ꯍꯥꯠꯍꯧꯔꯒ ꯃꯣꯏ ꯃꯁꯤꯡꯁꯦ ꯍꯟꯊꯍꯜꯂꯒ ꯑꯩꯈꯣꯏ ꯁꯔꯚꯥꯏꯚꯦꯜ ꯑꯣꯏꯕꯒꯤ ꯃꯑꯣꯡꯗ ꯇꯧꯔꯦ ꯍꯥꯏꯔꯤꯕ꯫ ꯀꯨꯀꯤꯅꯁꯨ ꯅꯥꯒꯥ ꯃꯈꯩ ꯂꯣꯏ ꯍꯥꯠꯇꯣꯛꯄ, ꯅꯥꯒꯥꯅꯁꯨ ꯀꯨꯀꯤ ꯍꯥꯠꯇꯣꯛꯄ, ꯀꯨꯀꯤꯅꯁꯨ ꯃꯩꯇꯩ ꯍꯥꯠꯇꯣꯛꯄ, ꯃꯩꯇꯩꯗꯤ ꯇꯧꯕꯗꯤ ꯍꯧꯖꯤꯛ ꯀꯨꯀꯤ ꯍꯥꯠꯂꯦ ꯍꯥꯏꯕꯒꯤ ꯋꯥꯔꯤꯁꯦ ꯑꯩꯈꯣꯏꯅ ꯆꯍꯤ 3ꯁꯤꯗꯁꯨ ꯊꯣꯏꯗꯣꯛꯅ ꯊꯦꯡꯅꯗꯦ ꯍꯥꯏꯔꯤꯕ꯫ ꯃꯩꯇꯩ ꯀꯝꯃꯨꯅꯤꯇꯤꯅ ꯀꯨꯀꯤ ꯅꯠꯇ꯭ꯔꯒ ꯀꯅꯥꯒꯨꯝꯕ ꯑꯃ ꯍꯥꯠꯂꯦ ꯍꯥꯏꯁꯦ ꯀꯩꯁꯨ ꯊꯦꯡꯅꯕ ꯊꯣꯏꯗꯣꯛꯅ ꯂꯩꯈꯤꯗꯦꯕ꯫ ꯑꯍꯥꯟꯕꯒꯤ ꯅꯣꯡ ꯅꯤꯅꯤ ꯈꯛꯇꯒꯤ ꯍꯤꯠ ꯑꯣꯐ the moment ꯍꯥꯏꯇꯥꯔꯦ, ꯃꯣꯛꯀꯤ ꯀꯩꯅꯣ ꯇꯧꯅ ꯈꯔ ꯇꯧꯕꯩ ꯋꯥꯅꯦꯕ꯫ ꯀꯨꯀꯤ ꯃꯩꯇꯩꯁꯤꯡꯅ ꯀꯨꯀꯤ ꯍꯥꯠꯀꯦ ꯍꯥꯏꯕꯒꯤ ꯑꯗꯨꯒꯨꯝꯕꯒꯤ ꯑꯦꯖꯦꯟꯗꯥ ꯑꯝꯇ ꯂꯩꯇꯦ꯫ ꯃꯩꯇꯩꯗꯤ ꯗꯤꯐꯦꯟꯁꯤꯞ ꯉꯥꯛꯇꯅꯦꯕ ꯂꯥꯛꯏꯁꯦ꯫ ꯑꯗꯨꯅ ꯑꯩꯈꯣꯏꯒꯤ ꯂꯩꯔꯤꯕ ꯂꯨꯔꯕ ꯇꯥꯟꯖꯥꯁꯤꯗ ꯉꯁꯥꯏꯒꯤ ꯚꯥꯔꯠ ꯁꯔꯀꯥꯔꯅꯁꯨ ꯃꯅꯤꯡ ꯑꯣꯟꯊꯣꯛꯑꯒ ꯑꯁꯣꯝꯗ ꯌꯦꯡꯈꯤꯕ, ꯑꯩꯈꯣꯏꯗ ꯌꯦꯡꯕꯤꯔꯛꯇꯕ, ꯃꯅꯤꯄꯨꯔ ꯁꯔꯀꯥꯔꯅꯁꯨ ꯃꯥꯒꯤ ꯇꯧꯐꯝ ꯊꯣꯛꯄ ꯃꯊꯧꯗꯣ ꯑꯝꯇ ꯇꯧꯗꯕ꯫ ꯑꯗꯨꯅ ꯃꯅꯤꯄꯨꯔꯒꯤ ꯄ꯭ꯔꯖꯥꯁꯤꯡꯅ ꯍꯧꯖꯤꯛꯁꯤ ꯌꯥꯝꯅ ꯃꯔꯥꯏꯕꯛ ꯊꯤꯕ ꯃꯇꯝꯅꯤ ꯍꯧꯖꯤꯛꯁꯦ꯫ ꯑꯗꯨꯅ ꯀꯔꯝ ꯀꯥꯟꯗ ꯃꯁꯤ ꯅꯣꯔꯃꯦꯜꯁꯤ ꯍꯟꯖꯤꯜꯂꯛꯀꯗꯒꯦ, ꯀꯔꯝ ꯀꯥꯟꯗ ꯑꯩꯈꯣꯏ ꯁꯥꯟꯇꯤ ꯑꯣꯏꯅ ꯍꯤꯡꯒꯗꯒꯦ ꯍꯥꯏꯁꯦ ꯑꯩꯈꯣꯏ ꯃꯁꯤ ꯄ꯭ꯔꯦꯌꯔ ꯅꯠꯇꯅ ꯀꯔꯤꯝꯇ ꯂꯩꯇꯦ ꯍꯥꯏꯅ ꯑꯗꯣ ꯑꯍꯥꯟꯕ ꯔꯥꯎꯟꯁꯤꯗ ꯍꯥꯏꯖꯒꯦ꯫ ꯑꯔꯣꯏꯕ ꯑꯣꯏꯅ ꯑꯣꯖꯥꯗ ꯑꯩꯅ ꯈꯪꯖꯅꯤꯡꯕꯁꯦ, ꯍꯧꯖꯤꯛꯁꯤ ꯃꯅꯤꯄꯨꯔꯗꯒꯤ ꯑꯩꯈꯣꯏꯒꯤ ꯏꯟꯁꯔꯖꯦꯟꯁꯤꯒꯤ ꯏꯁꯨꯁꯤꯁꯨ ꯂꯣꯏꯁꯤꯟꯅꯕ ꯏꯟꯗꯤꯌꯥ ꯒꯚꯔꯟꯃꯦꯟꯠꯅ ꯄ꯭ꯂꯥꯟ ꯊꯧꯔꯥꯡ ꯑꯃ ꯇꯧꯔꯒ ꯄꯥꯏꯈꯠꯂꯛꯄꯒꯤ ꯄꯣꯠ ꯑꯃꯅꯤ ꯍꯥꯏꯕ ꯋꯥꯐꯝꯁꯨ ꯊꯝꯕꯅꯤꯅ, ꯍꯧꯖꯤꯛꯁꯤ ꯑꯣꯖꯥꯅ ꯍꯧꯖꯤꯛ ꯊꯝꯕꯤꯕ ꯀꯔꯝ ꯀꯥꯟꯗ ꯑꯩꯈꯣꯏ ꯁꯥꯟꯇꯤ ꯂꯩꯗꯣꯏꯅꯣ ꯍꯥꯏꯕꯗꯨꯅꯤ꯫ ꯏꯟꯁꯔꯖꯦꯟꯁꯤꯒꯤ ꯏꯁꯨꯁꯤ ꯂꯣꯏꯁꯤꯜꯂꯀꯥꯟꯗ ꯁꯥꯟꯇꯤ ꯂꯩꯗꯣꯏꯔꯥ, ꯀꯔꯝ ꯀꯥꯟꯗ ꯂꯩꯗꯣꯏꯅꯣ? ꯇꯁꯦꯡ ꯇꯁꯦꯡꯅ ꯏꯟꯗꯤꯌꯥ ꯒꯚꯔꯟꯃꯦꯟꯠꯅ ꯄꯥꯏꯈꯠꯂꯤꯕ ꯄꯣꯠꯁꯤ ꯃꯥꯏ ꯄꯥꯛꯄ ꯉꯝꯒꯗꯣꯏꯔꯥ ꯍꯥꯏꯕ ꯀꯣꯏꯁꯟ ꯑꯃ ꯊꯝꯃꯤ꯫ ꯀꯃꯥꯏꯅ ꯊꯝꯕꯤꯅꯤꯡꯉꯤ? ꯃꯁꯤꯗꯤ ꯚꯥꯔꯠ ꯁꯔꯀꯥꯔꯒꯤ ꯄꯣꯂꯤꯁꯤꯅꯤꯀꯣ꯫ ꯃꯁꯤꯗ ꯀꯔꯤꯒꯨꯝꯕ ꯑꯩꯈꯣꯏ ꯃꯅꯤꯄꯨꯔꯒꯤ ꯃꯩꯇꯩꯒꯤ ꯚꯦꯂꯤꯒꯤꯁꯨ ꯍꯧꯖꯤꯛꯀꯤ UNLFꯀꯤ ꯄꯥꯝꯕꯩ ꯒ꯭ꯔꯨꯞꯁꯦ ꯍꯧꯖꯤꯛꯀꯤ ꯁꯨ ꯇꯧꯅꯈ꯭ꯔꯦꯗꯅꯀꯣ꯫ ꯁꯨ ꯇꯧꯅꯔꯤꯕ ꯅꯥꯒꯥꯒꯤꯁꯨ NSCN-IMꯒꯤ ꯁꯨ ꯇꯧꯔꯤꯕ, ꯀꯨꯀꯤꯁꯨ ꯁꯨ ꯇꯧꯅꯔꯤꯕꯁꯦ ꯃꯁꯤ ꯄꯤꯁ ꯂꯥꯛꯅꯕꯒꯤ ꯂꯝꯕꯤꯅꯤ ꯍꯥꯏꯗꯅ ꯑꯌꯥꯝꯕ ꯇꯧꯔꯤꯕꯅꯤ ꯍꯥꯏꯔꯤꯕ꯫ ꯑꯗꯣ ꯃꯁꯤꯒꯤ ꯑꯣꯄꯔꯦꯁꯟꯁꯤꯒꯤ ꯃꯃꯥꯡꯗ ꯀꯔꯝ ꯀꯔꯝꯕ ꯊꯣꯛꯂꯛꯀꯗꯒꯦ ꯍꯥꯏꯗꯨꯗꯤ ꯑꯩꯈꯣꯏꯅ ꯄ꯭ꯔꯤꯗꯤꯛ ꯇꯧ ꯉꯝꯗꯦꯗꯅꯀꯣ꯫ ꯍꯧꯖꯤꯛꯀꯤ ꯃꯩꯇꯩꯒꯤ ꯑꯣꯏꯔꯁꯨ ꯅꯥꯒꯥꯒꯤꯕꯨꯗꯤ ꯃꯣꯔ ꯑꯣꯔ ꯂꯦꯁ ꯑꯌꯥꯝꯕꯅ ꯍꯧꯖꯤꯛꯀꯤ ꯁꯨ ꯇꯧꯅꯗꯕꯁꯨ ꯂꯩꯀꯣ, ꯂꯩꯕꯕꯨꯗꯤ ꯀꯨꯀꯤꯒꯤꯁꯨ ꯁꯨ ꯇꯧꯅꯗꯕ ꯂꯩꯌꯦꯕꯀꯣ꯫ ꯃꯗꯨꯗ ꯚꯥꯔꯠ ꯁꯔꯀꯥꯔꯅ ꯀꯔꯝꯕ ꯑꯦꯄ꯭ꯔꯣꯆ ꯇꯧꯔꯛꯀꯗꯒꯦ, ꯃꯩꯇꯩꯒꯤꯁꯨ ꯀꯔꯝꯕ ꯑꯦꯄ꯭ꯔꯣꯆ ꯇꯧꯔꯛꯀꯗꯒꯦ ꯍꯥꯏꯕꯗꯨꯗꯤ ꯑꯩꯈꯣꯏ ꯈꯪꯉꯝꯗꯦ꯫ ꯑꯗꯨꯕꯨ ꯃꯥꯒꯤ ꯑꯣꯕꯖꯦꯛꯇꯤꯞꯇꯤ ꯗꯤꯀ꯭ꯂꯦꯌꯔ ꯇꯧꯕꯗꯗꯤ 2029 ꯐꯥꯎꯕꯁꯤꯗ ꯅꯣꯔꯠ ꯏꯁꯇ, ꯃꯅꯤꯄꯨꯔ ꯈꯛꯇꯒꯤ ꯋꯥ ꯅꯠꯇꯦ, ꯏꯟꯁꯔꯖꯦꯟꯁꯤꯁꯤ ꯂꯩꯍꯜꯂꯣꯏ ꯍꯥꯏꯕꯒꯤ ꯃꯣꯏꯒꯤ ꯑꯗꯨꯒꯨꯝꯕ ꯉꯁꯥꯏꯒꯤ ꯁꯇꯤꯁꯒꯔꯗ ꯇꯧꯕ, ꯖꯥꯔꯈꯟꯗ ꯇꯧꯕ, ꯃꯗꯨꯒꯤ ꯊꯕꯛꯇꯣ ꯑꯩꯈꯣꯏ ꯁꯤꯗꯁꯨ ꯄꯥꯏꯈꯠꯀꯦ ꯍꯥꯏꯅ ꯇꯧꯔꯤ ꯍꯥꯏꯔꯤꯕꯀꯣ꯫ ꯑꯗꯨ ꯃꯗꯨꯒꯤ ꯀꯔꯤ ꯐꯣꯜ ꯑꯣꯏꯒꯗꯒꯦ ꯍꯥꯏꯗꯨꯗꯤ ꯑꯩꯈꯣꯏꯅ ꯄ꯭ꯔꯤꯗꯤꯛ ꯇꯧꯕꯗꯤ ꯈꯔ ꯋꯥꯅꯤ ꯍꯥꯏꯇꯥꯔꯦꯀꯣ꯫